mayambu ahan namaktada warina chonggi maikidagi ikok nona taram no okshiri ekhoi ning sisu miyam gi damakta wari macha ama khudol tam chanaba ekhoi na pudun lakshiri tabirasi warina chongna pujarakpa full story wari macha da aigi manaubi laikaina yumgi miyoisingna amadi sauthoi masamakna yamna khoida jana yam nuksina pamjana thonkiba mingni manaubi haiba mingse manaubi haibase atai karimat nate sauthoi na nuksina lojakiba huinaw amakhni huinaw se mahagna magi hek manaw nupa dawna yam nuksina luna khanjai adubu mana lojari bu huyese sauthoi gi hek poliba mama sinadi kaidongoi da pamkide kaidongoi di yakide adubu sauthoi na di mama na phana hairabusu mama na phana ngalabsu mana huinaw asibudi kaidongoi di miraide huinaw asibudi yamna luna mana tawjai sauthoi gi mama na sauriba mana yadaba asisu atai maram amatagi nate sauthoi gi mache khwaidi gi ahal matam adu sauthoi pokti mache yaduna sahi nipalom changa matamda mama ga makhoi ani nongma mama gi mapam lomda chatminnabani adubu laibak thiba thodok amana hui angawbana sauthoi gi mache do sikhibani matam aduda layengnabu honabadasu makhoini yamna kan honarabusu layengba ngamlaktaba mache yaduna tha ahum chap chana pharak matamda hui angawbagi matau olaktuna yamna kuinasu leiramkide taibangda adumak taibang thadoktuna chakhibani asumna khudong thibadu nangkhibadagi mama do maisak yamna pukhibani makhatana macha yaukide yamna kuina masadagi wakhalda sauthoi mama se ngauki kona thangda matam kuirabagi tungda amukhana wakhal taraklabada sauthoi bu amukhana taibangda phangjabani sauthoi yaubani adubu khudong thiba thodokuna maram moraga ngasi phawada sauthoi mama nadi hui haiba hui se sungya yaramde sauthoi hoji chahi kun mapung phare mapadi matam ayambada yumna pak leite langphaida chattuna yumgi awara pagi tamakta thabak suba chatpanina yumgi thaba inkhang mateng pangbada sauthoi na su yamna chauna thodang lawi mama gi tamakta mana mateng pangi makhoi gi lawsingdi marang kaina lei kariguma matamda makhoi gi singya da leiba lawaduda sauthoi na chattuna lawriya yanba atai thabak kaya musu adum honaba subusu mana mateng pangbu yawrari papa su law matamda bidi yumda lae adubu sauthoi na su mapa laitaw matamda thabak singase mana honaje nomigi numini matau karam tawna manaw biga makhoi ani thengna khibagi wari ase matang sida laklagani sauthoi na singya da leiba lawaduda thabak suruk lerami numin ase nong su mangi nungsa mangal ita tadi nungsisu adum sitlag lerami ngasigi numit ase singya asida law uba law suba law thanaba misingsu amata phawba laamde sauthoi matomtani singya asida leriba numit asi nungthin numidang waramgi matamsu osilaklabani ngasigi hainingai leitana mamsilakliba akibu phanglaba mong mato kaya si oirakpadadi sauthoi se thabak surambadu ngihaktang leptuna akoi bisida mana kwele leduna yengi matomta sumagi machinagi sole karinune nahan makhaiga manadaba mataw amkhak ngasi oiribasibo singkhong chingyasu loina mamkhre lokol asidasu kanaguma amata thabak subusu lakpu ude as aibu hanbana pharagadrane mataw langwala mo ori iko wakhal asi khanna makse thabak suba leptuna akoi bisida mana kuyeng yengi asumna ngayaktang atya thakta oiriba mong mataw singkhong singyada oiriba mong mataw singase yenglabada masada aki tujungbado sauthoi phore panthade thabak subu losilage ai yumda hallage habigi wakhalda sauthoi thabak subu losiladuna mak khongthang tamna thangba hore adubu mahangna khongthang manga tara thanglaka matam asida singkhong lomdagi yamna piktak tawba huinaw machana khongma manba khonjel amakhak mana tare khonjel du tabdagi sauthoi se chalambadagi chaplebi huinaw macha natrani kari makhon ina tarisibo ngaktang leptuna maikei adomda mana yengi adubu ngasiga oiriba mataw langwala sauthoi magi masada singnaba akibadi phawi mak singkhong odi gwanak tamnadi changde adubu tariba khonjel ado kari khonjel no haduna ngaktang amuksu manakong adu thangatuna mana tarag leirari kona thangda huinaw macha manmi khonjel asi oirakpadagi huinaw macha natrane aibu changlaga yengsirane
ꯑꯩꯕꯨ ꯆꯪꯂꯒ ꯌꯦꯡꯁꯤꯔꯥꯅꯤ ꯍꯥꯏꯗꯨꯅ ꯆꯥꯎꯊꯣꯏꯁꯦ ꯑꯗꯨꯝ ꯋꯥꯈꯜ ꯈꯜꯂꯤ꯫ ꯃꯁꯤꯗꯒꯤ ꯃꯃꯥꯅ ꯍꯥꯏꯈꯤꯕ ꯋꯥ ꯑꯃ ꯅꯤꯡꯁꯤꯡꯂꯗꯨꯅ ꯃꯍꯥꯛꯅ ꯑꯀꯣꯏꯕꯁꯤꯗ ꯀꯣꯏꯅ ꯌꯦꯡꯗꯨꯅ ꯃꯥꯅ ꯍꯥꯏꯖꯔꯝꯃꯤ, ꯍꯦ ꯇꯥꯏꯕꯪ ꯃꯄꯨ, ꯑꯩꯗꯤ ꯀꯔꯤꯃꯠꯇ ꯈꯪꯖꯗꯕ ꯅꯆꯥ ꯅꯅꯥꯏꯅꯤ꯫ ꯑꯩꯅ ꯃꯥꯏꯀꯩ ꯑꯗꯣꯝꯗ ꯆꯪꯕ ꯃꯇꯝꯗ ꯑꯩꯉꯣꯟꯗ ꯑꯋꯥ ꯑꯅꯥ ꯈꯨꯗꯣꯡꯊꯤꯕ ꯀꯔꯤꯃꯠꯇ ꯇꯥꯍꯟꯕꯤꯒꯅꯨ꯫ ꯇꯥꯔꯤꯕ ꯈꯣꯟꯖꯦꯜ ꯑꯁꯤꯒꯤ ꯃꯅꯥꯛꯇ ꯑꯩ ꯆꯪꯂꯒꯦ꯫ ꯃꯤ ꯑꯣꯏꯔꯦ ꯐꯔꯦ, ꯂꯥꯏ ꯑꯣꯏꯔꯦ ꯐꯔꯦ, ꯑꯩ ꯑꯃꯨꯛꯇꯗꯤ ꯌꯦꯡꯖꯒꯦ ꯍꯥꯏꯗꯨꯅ ꯃꯍꯥꯛꯅ ꯑꯀꯣꯏꯕꯁꯤꯗ ꯀꯣꯏꯂꯩ ꯂꯩꯗꯨꯅ ꯌꯦꯡꯗꯨꯅ ꯈꯨꯔꯨꯝꯖꯔꯝꯂꯒ ꯍꯧꯖꯤꯛꯇꯤ ꯆꯤꯡꯈꯣꯡ ꯑꯗꯨꯒꯤ ꯃꯅꯥꯛ ꯇꯞꯅ ꯆꯥꯎꯊꯣꯏ ꯆꯪꯉꯤ꯫ ꯑꯁꯨꯝꯅ ꯃꯥꯅ ꯇꯞꯅ ꯆꯪꯕ ꯃꯇꯝꯗ ꯆꯤꯡꯈꯣꯡꯗꯨꯒꯤ ꯍꯦꯛ ꯃꯌꯥꯃꯛꯇꯗ ꯌꯥꯝꯅ ꯆꯥꯎꯔꯕ ꯂꯩꯄꯜ ꯑꯃꯈꯛ ꯂꯩꯔꯤ꯫ ꯂꯩꯄꯜ ꯑꯗꯨꯒꯤ ꯃꯈꯣꯡꯗꯅꯤ ꯍꯨꯏꯅꯥꯎ ꯃꯆꯥꯗꯨꯅ ꯀꯞꯂꯒ ꯀꯥꯅꯅꯕ ꯍꯣꯠꯅꯔꯤꯕ ꯃꯥꯅ ꯀꯟꯅ ꯈꯣꯡꯂꯤꯕ ꯃꯇꯧ ꯑꯗꯨ ꯆꯥꯎꯊꯣꯏꯅ ꯎꯔꯔꯦ꯫ ꯍꯨꯏꯅꯥꯎ ꯃꯆꯥꯗꯨꯒꯤ ꯃꯁꯛ ꯃꯑꯣꯡ ꯑꯗꯨ ꯎꯕ ꯃꯇꯝꯗꯗꯤ ꯆꯥꯎꯊꯣꯏꯅ ꯐꯖꯈ꯭ꯔꯦꯗ, ꯍꯨꯏꯅꯥꯎ ꯃꯆꯥꯅꯤꯅꯦ ꯄꯟꯊꯗꯦ ꯌꯥꯝꯅ ꯊꯨꯅ ꯆꯪꯁꯤꯜꯂꯤ ꯑꯗꯨꯒ ꯍꯨꯏꯅꯥꯎ ꯃꯆꯥꯗꯣ ꯃꯥꯅ ꯀꯞꯈꯠꯂꯤ꯫ ꯑꯗꯨꯕꯨ ꯍꯨꯏꯅꯥꯎ ꯃꯆꯥꯗꯨꯒꯤ ꯃꯃꯩꯗꯨꯗꯤ ꯌꯨꯝꯗ ꯀꯩꯗ ꯂꯣꯏꯅꯔꯤꯕ ꯍꯨꯏ ꯑꯁꯤꯒꯤ ꯃꯃꯩꯒ ꯃꯥꯟꯅꯗꯦ, ꯏꯆꯥꯎ ꯆꯥꯎꯏ꯫ ꯑꯗꯨꯕꯨ ꯃꯥꯒꯤ ꯃꯁꯛ ꯃꯑꯣꯡ ꯑꯗꯨ ꯎꯕ ꯃꯇꯝꯗꯗꯤ ꯆꯥꯎꯊꯣꯏꯅꯗꯤ ꯌꯥꯝꯅ ꯅꯨꯡꯁꯤꯕ ꯍꯥꯏꯕꯗꯨ ꯐꯥꯎꯔꯝꯃꯤ꯫ ꯃꯁꯤꯗꯒꯤ ꯑꯀꯣꯏꯕꯁꯤꯗ ꯃꯥꯅ ꯀꯣꯏꯌꯦꯡ ꯂꯩꯗꯨꯅ ꯌꯦꯡꯗꯨꯅ ꯀꯗꯥꯏꯗꯒꯤ ꯂꯥꯛꯂꯤꯕ ꯍꯨꯏꯅꯥꯎ ꯃꯆꯥꯅꯣ ꯁꯤꯗꯤ? ꯀꯅꯥꯅ ꯊꯅꯝꯂꯤꯕꯅꯣ? ꯅꯠꯇ꯭ꯔꯒ ꯍꯨꯏ ꯃꯄꯤꯅ ꯄꯣꯛꯂꯒ ꯂꯪꯊꯣꯛꯂꯝꯂꯤꯕ꯭ꯔꯥ? ꯉꯁꯤ ꯉꯔꯥꯡ ꯄꯣꯛꯄꯗꯤ ꯃꯥꯟꯗꯦ, ꯃꯁꯤꯗꯤ ꯊꯥ 1 ꯐꯥꯔꯕ, ꯊꯥ 2 ꯐꯥꯔꯕ ꯍꯨꯏꯁꯨ ꯃꯥꯜꯂꯤ꯫ ꯌꯦꯡꯉꯨꯅꯦ ꯀꯌꯥꯗ ꯅꯨꯡꯁꯤꯔꯤꯕꯅꯣ, ꯑꯩꯅ ꯄꯝꯕ ꯃꯇꯝꯗ ꯍꯔꯥꯎꯗꯅ ꯑꯩꯒꯤ ꯈꯨꯠꯇ ꯂꯦꯛꯏꯁꯤ ꯌꯦꯡꯉꯨꯅꯦ, ꯅꯨꯡꯁꯤꯈ꯭ꯔꯦꯗ꯫ ꯆꯥꯎꯊꯣꯏꯅ ꯍꯨꯏ ꯑꯗꯨꯒꯤ ꯃꯇꯧ ꯑꯗꯨꯕꯨ ꯅꯨꯡꯁꯤꯅ ꯌꯦꯡꯗꯨꯅ ꯃꯥꯅ ꯂꯦꯛꯂꯤꯕ ꯀꯌꯥꯗꯣ ꯑꯗꯨꯝ ꯌꯦꯡꯂꯒ ꯂꯩ, ꯅꯥꯟꯕꯤꯔꯝꯃꯤ꯫ ꯃꯥꯏꯀꯩ ꯑꯀꯣꯏꯕꯗ ꯀꯅꯥꯁꯨ ꯎꯗ꯭ꯔꯕ, ꯀꯅꯥꯁꯨ ꯂꯩꯇ꯭ꯔꯕꯗ ꯍꯨꯏꯅꯥꯎ ꯑꯁꯤ ꯃꯥꯅ ꯄꯨꯕꯤꯒꯦ ꯍꯥꯏꯗꯨꯅ ꯌꯨꯝꯗ ꯄꯨꯗꯨꯅ ꯂꯥꯛꯈꯤ꯫ ꯌꯨꯝ ꯌꯧꯔꯛꯂꯦ꯫ ꯌꯨꯝ ꯌꯧꯔꯛꯄ ꯃꯇꯝꯗ ꯆꯥꯎꯊꯣꯏꯅ ꯍꯨꯏꯅꯥꯎ ꯑꯗꯨ ꯄꯨꯔꯛꯄꯗꯗꯤ ꯃꯃꯥꯗꯨꯅ ꯃꯥꯕꯨ ꯌꯥꯝꯅ ꯁꯥꯎꯅ ꯉꯥꯡꯉꯤ꯫ ꯀꯗꯥꯏꯗꯒꯤ ꯍꯨꯏꯅꯥꯎꯅꯣ? ꯑꯩꯅ ꯍꯨꯏ ꯌꯨꯝꯁꯤꯗ ꯄꯨꯁꯤꯟꯕ ꯌꯥꯗꯦ ꯍꯥꯏꯗ꯭ꯔꯥ? ꯀꯔꯤꯒꯤꯗꯃꯛꯇ ꯄꯨꯔꯛꯂꯤꯕꯅꯣ ꯍꯥꯏꯗꯨꯅ ꯃꯃꯥꯅ ꯆꯥꯎꯊꯣꯏꯗ ꯉꯥꯡꯉꯤ꯫ ꯑꯗꯨꯕꯨ ꯆꯥꯎꯊꯣꯏꯅ ꯍꯥꯏꯔꯝꯃꯤ, ꯏꯃꯥ, ꯑꯩꯅ ꯆꯤꯡꯈꯣꯡꯗ ꯊꯕꯛ ꯁꯨꯔꯒ ꯂꯩꯔꯤꯉꯩ ꯆꯤꯡꯈꯣꯡ ꯃꯌꯥꯗ ꯃꯇꯣꯝꯇ ꯀꯞꯂꯒ ꯂꯩꯔꯝꯕ ꯍꯨꯏꯅꯥꯎꯅꯤ꯫ ꯃꯅꯥꯛꯇꯨꯗ ꯃꯤꯁꯨ ꯑꯃꯠꯇ ꯂꯩꯇꯦ, ꯃꯄꯨ ꯀꯅꯥ ꯌꯥꯎꯗ꯭ꯔꯤꯕ ꯍꯨꯏ ꯑꯁꯦ ꯑꯩꯅ ꯅꯨꯡꯁꯤꯗꯨꯅ ꯄꯨꯔꯛꯄꯅꯤ ꯍꯥꯏꯗꯨꯅ ꯍꯥꯏ꯫ ꯃꯆꯥꯅꯨꯄꯥꯒꯤ ꯋꯥꯁꯤ ꯇꯥꯕꯗ ꯃꯃꯥꯅ ꯁꯥꯎꯏ, ꯑꯇꯣꯞꯄ ꯀꯅꯥꯒꯨꯝꯕꯗ ꯄꯤꯊꯣꯛꯈꯣ, ꯑꯩꯈꯣꯏꯒꯤ ꯌꯨꯝꯗꯗꯤ ꯍꯨꯏ ꯊꯝꯕ ꯌꯥꯔꯣꯏ, ꯍꯨꯏꯗꯣ ꯑꯩꯅ ꯁꯨꯡꯌꯥ ꯌꯥꯗꯦ ꯍꯥꯏꯕ ꯅꯪ ꯈꯪꯗꯕ꯭ꯔꯥ? ꯄꯤꯊꯣꯛꯈꯣ ꯍꯥꯏꯗꯨꯅ ꯃꯆꯥꯅꯨꯄꯥꯗ ꯃꯥꯅ ꯉꯥꯡꯉꯤ꯫ ꯑꯗꯨꯕꯨ ꯆꯥꯎꯊꯣꯏꯅꯗꯤ ꯍꯨꯏꯅꯥꯎ ꯑꯗꯨꯕꯨ ꯌꯥꯝꯅ ꯅꯨꯡꯁꯤꯔꯝꯃꯤ꯫ ꯏꯃꯥ, ꯀꯩꯁꯨꯝ ꯇꯧꯔꯣꯏꯕ, ꯑꯩ ꯐꯖꯅ ꯁꯦꯟꯅꯒꯦ ꯍꯥꯏꯗꯨꯅ ꯍꯥꯏ꯫ ꯃꯃꯥꯅ ꯊꯤꯅ ꯉꯥꯡꯉꯤ, ꯃꯃꯥꯅ ꯁꯥꯎꯏ, ꯑꯩꯒꯤ ꯋꯥꯗ ꯅꯪꯅ ꯈꯨꯝꯃꯛꯀꯅꯨ, ꯏꯃꯥꯅ ꯄꯥꯝꯗꯦ, ꯏꯃꯥꯅ ꯌꯥꯗꯦ ꯍꯥꯏꯔꯕꯗꯤ ꯌꯥꯗꯦ, ꯆꯠꯂꯣ ꯍꯨꯏꯅꯥꯎ ꯑꯗꯨ ꯂꯪꯊꯣꯛꯈꯣ ꯍꯥꯏꯗꯨꯅ ꯃꯃꯥꯅ ꯃꯥꯕꯨ ꯌꯥꯝꯅ ꯊꯤꯅ ꯉꯥꯡꯉꯤ, ꯆꯩꯔꯝꯃꯤ꯫ ꯀꯔꯤꯃꯠꯇ ꯈꯪꯖꯗ꯭ꯔꯕ, ꯀꯔꯤꯃꯠꯇ ꯃꯔꯥꯜ ꯂꯩꯖꯗ꯭ꯔꯕ ꯍꯨꯏꯅꯥꯎ ꯑꯁꯦ ꯃꯃꯥꯗꯨꯅ ꯉꯥꯡꯂꯕꯅꯤꯅ ꯍꯧꯖꯤꯛꯇꯤ ꯆꯥꯎꯊꯣꯏ ꯂꯪꯊꯣꯛꯄ ꯆꯠꯄꯗ ꯃꯇꯥꯔꯔꯦ꯫ ꯊꯋꯥꯏꯗꯤ ꯌꯥꯝꯅ ꯅꯨꯡꯉꯥꯏꯔꯝꯗꯦ꯫ ꯍꯨꯏꯅꯥꯎ ꯑꯗꯨꯒꯤ ꯇꯔꯨ ꯄꯥꯟꯕ ꯃꯤꯁꯅꯥ ꯑꯅꯤꯗꯨꯅ ꯆꯥꯎꯊꯣꯏꯅ ꯀꯣꯟꯁꯤꯟꯕ ꯃꯇꯝꯗ ꯑꯗꯨꯃꯛ ꯅꯨꯡꯉꯥꯏꯅ ꯇꯨꯝꯖꯔꯒ ꯂꯩꯔꯅꯤ꯫ ꯃꯥꯗꯤ ꯀꯔꯤꯃꯠꯇ ꯈꯪꯖꯕ ꯅꯠꯇꯦ, ꯆꯥꯎꯊꯣꯏꯅ ꯃꯥꯕꯨ ꯂꯪꯊꯣꯛꯄ ꯆꯠꯂꯤꯕꯅꯤ꯫ ꯑꯁꯨꯝꯅ ꯍꯨꯏꯅꯥꯎ ꯑꯗꯣ ꯃꯥꯅ ꯄꯨꯔꯒ ꯁꯨꯝ ꯂꯥꯛꯄ ꯃꯇꯝꯗ ꯂꯥꯏꯕꯛ ꯐꯕꯅ ꯃꯥꯒꯤ ꯃꯄꯥꯕꯨꯡ ꯑꯗꯣ ꯊꯕꯛ ꯁꯨꯔꯨꯔꯒ ꯂꯪꯐꯩꯗꯒꯤ ꯍꯜꯂꯛꯄ ꯃꯇꯥꯡ ꯍꯦꯛ ꯇꯥꯟ ꯆꯥꯅꯔꯦ꯫ ꯆꯥꯎꯊꯣꯏꯅ ꯄꯝꯗꯨꯅ ꯄꯨꯔꯛꯂꯤꯕ ꯍꯨꯏꯅꯥꯎ ꯑꯗꯨ ꯎꯕꯗ ꯃꯄꯥꯕꯨꯡꯅ, ꯍꯦ ꯏꯄꯥꯒꯤ ꯏꯕꯨꯡꯉꯣ, ꯀꯗꯥꯏꯗꯅꯣ ꯆꯠꯂꯤꯗꯨꯕꯨ ꯍꯥꯏꯗꯨꯅ ꯂꯥꯎꯔꯛꯏ꯫ ꯆꯥꯎꯊꯣꯏꯁꯨ ꯐꯠ ꯂꯩꯊꯣꯛꯇꯨꯅ ꯌꯦꯡꯊꯣꯔꯛꯄꯗꯗꯤ ꯃꯄꯥꯕꯨꯡ ꯑꯣꯏꯔꯝꯃꯤ꯫ ꯃꯄꯥ ꯎꯕꯗ ꯆꯥꯎꯊꯣꯏ ꯌꯥꯝꯅ ꯍꯔꯥꯎꯔꯝꯃꯤ꯫ ꯑꯗꯨꯕꯨ ꯍꯨꯏꯅꯥꯎ ꯑꯗꯨꯒꯤꯗꯃꯛꯇ ꯈꯟꯕꯗ ꯃꯍꯥꯛ ꯌꯥꯝꯅ ꯅꯨꯡꯉꯥꯏꯔꯝꯗꯦ꯫ ꯆꯥꯎꯊꯣꯏꯁꯨ ꯋꯥꯈꯜ ꯌꯥꯝꯅ ꯅꯨꯡꯉꯥꯏꯇꯅ ꯍꯨꯏꯅꯥꯎꯁꯤ ꯂꯪꯊꯣꯛꯄ ꯆꯠꯂꯤꯕꯅꯤ ꯍꯥꯏꯗꯨꯅ ꯍꯥꯏꯔꯛꯏ꯫ ꯃꯄꯥꯕꯨꯡꯅ, ꯀꯗꯥꯏꯗꯒꯤ ꯍꯨꯏꯅꯥꯎꯅꯣ, ꯑꯣꯟꯊꯣꯛꯅ ꯐꯖꯈ꯭ꯔꯦꯗ ꯍꯥꯏꯗꯨꯅ ꯍꯨꯏꯅꯥꯎ ꯑꯗꯨꯕꯨ ꯃꯄꯥꯕꯨꯡ ꯑꯗꯨꯅꯁꯨ ꯅꯨꯡꯁꯤꯅ ꯅꯥꯟꯕꯤꯔꯝꯃꯤ꯫ ꯆꯥꯎꯊꯣꯏꯅ ꯆꯤꯡꯈꯣꯡꯅ ꯊꯦꯡꯅꯔꯛꯈꯤꯕ, ꯃꯥꯅ ꯂꯧꯔꯥꯡ ꯁꯨꯔꯤꯉꯩ ꯃꯇꯝꯗ ꯍꯨꯏꯅꯥꯎꯗꯨꯅ ꯂꯩꯄꯜ ꯑꯗꯨꯒꯤ ꯃꯈꯣꯡꯗ ꯂꯩꯔꯝꯕꯒꯤ ꯋꯥꯔꯤ ꯈꯨꯗꯤꯡꯃꯛꯁꯤꯡ ꯑꯁꯦ ꯃꯄꯥꯕꯨꯡꯅ ꯇꯝꯃꯤ꯫ ꯑꯗꯨꯕꯨ ꯌꯨꯝꯗꯨ ꯄꯨꯔꯛꯄꯗ ꯃꯃꯥꯅ ꯌꯥꯗ꯭ꯔꯦ, ꯃꯃꯥꯅ ꯂꯪꯊꯣꯛꯂꯨ ꯍꯥꯏꯔꯛꯄꯗꯒꯤ ꯂꯪꯊꯣꯛꯄ ꯆꯠꯂꯤꯕꯅꯤ ꯍꯥꯏꯗꯨꯅ ꯃꯄꯥꯕꯨꯡꯗ ꯃꯥꯅ ꯄꯥꯎ ꯑꯁꯤ ꯇꯝꯃꯤ꯫ ꯑꯗꯨꯕꯨ ꯀꯩꯁꯨꯝ ꯈꯪꯖꯗ꯭ꯔꯕ ꯄꯤꯁꯛ ꯄꯤꯛꯂꯤꯕ ꯍꯨꯏꯅꯥꯎ ꯑꯗꯨꯒꯤꯗꯃꯛ ꯈꯟꯕꯗ ꯃꯄꯥꯗꯨ ꯅꯨꯡꯉꯥꯏꯔꯝꯗꯦ꯫ ꯃꯄꯥꯗꯨꯅꯁꯨ ꯃꯆꯥꯒꯤ ꯊꯃꯣꯏꯗ ꯇꯥꯔꯤꯕ ꯅꯨꯡꯉꯥꯏꯇꯕ ꯃꯃꯤꯁꯤꯡ ꯑꯗꯣ ꯈꯪꯉꯤ꯫ ꯃꯄꯥꯅ ꯍꯥꯏꯔꯝꯃꯤ, ꯍꯦ ꯅꯃꯥꯅ ꯌꯥꯗ꯭ꯔꯕꯁꯨ ꯑꯩꯅ ꯍꯥꯏꯔꯕꯗꯤ ꯌꯥꯅꯤꯗꯅ, ꯂꯥꯎ ꯅꯪꯅꯕꯨ ꯅꯨꯡꯁꯤꯔꯕꯗꯤ, ꯅꯪꯅꯕꯨ ꯄꯥꯝꯂꯕꯗꯤ ꯂꯣꯏꯖꯧꯗ, ꯂꯥꯎ ꯄꯨꯔꯛꯎ ꯂꯥꯎꯅꯦ ꯍꯥꯏꯗꯨꯅ ꯍꯨꯏꯅꯥꯎ ꯑꯗꯣ ꯑꯃꯨꯛ ꯍꯟꯅ ꯄꯨꯍꯜꯂꯛꯑꯝꯃꯤ꯫ ꯆꯥꯎꯊꯣꯏ ꯃꯥꯒꯤ ꯄꯨꯛꯅꯤꯡꯗ ꯋꯥꯈꯜꯗ ꯌꯥꯝꯅ ꯍꯔꯥꯎꯖꯔꯝꯃꯤ, ꯅꯨꯡꯉꯥꯏꯖꯔꯝꯃꯤ꯫ ꯏꯃꯨꯡꯗ ꯊꯕꯛ ꯏꯪꯈꯥꯡ ꯇꯧꯗꯨꯅ ꯂꯩꯔꯤꯕ ꯆꯥꯎꯊꯣꯏ ꯃꯃꯥ ꯑꯗꯨꯕꯨ ꯃꯄꯥꯕꯨꯡ ꯑꯗꯨꯅ ꯀꯧꯔꯛꯏ꯫ ꯃꯃꯥ, ꯅꯪꯕꯨ ꯇꯥꯕ꯭ꯔꯥ, ꯊꯣꯔꯛꯎꯅꯦꯍꯦ, ꯑꯩ ꯂꯥꯛꯂꯤꯅꯦ ꯍꯥꯏꯗꯨꯅ ꯀꯧꯊꯣꯔꯛꯏ꯫ ꯃꯃꯥ ꯑꯗꯨ ꯊꯣꯛꯂꯛꯏ꯫ ꯊꯣꯛꯂꯛꯄ ꯃꯇꯝꯗ
ꯆꯥꯎꯊꯣꯏꯅ ꯑꯃꯨꯛꯁꯨ ꯃꯥꯡꯒꯣꯜꯗ ꯍꯨꯏꯅꯥꯎ ꯑꯗꯣ ꯄꯝꯂꯒ ꯂꯦꯞꯂꯤꯕꯗꯣ ꯎꯕ ꯃꯇꯝꯗꯗꯤ ꯃꯃꯥꯅ ꯁꯥꯎꯅ ꯆꯥꯎꯊꯣꯏꯕꯨ ꯌꯦꯡꯗꯨꯅ ꯉꯥꯡꯉꯤ, "ꯑꯦ, ꯍꯨꯏꯅꯥꯎꯗꯨ ꯀꯔꯤꯒꯤ ꯄꯨꯔꯛꯏꯕ? ꯑꯩꯅ ꯂꯪꯊꯣꯛꯂꯨ ꯍꯥꯏꯕ ꯅꯠꯇ꯭ꯔꯥ?" ꯍꯥꯏꯗꯨꯅ ꯉꯥꯡꯂꯛꯏ꯫ ꯃꯇꯝ ꯑꯗꯨꯗ ꯃꯃꯥꯗꯨꯒꯤ ꯄꯥꯎꯈꯨꯝ ꯑꯣꯏꯅ ꯃꯄꯥꯗꯨꯅ ꯄꯤꯔꯛꯏ, "ꯃꯃꯥ, ꯍꯨꯏꯅꯥꯎ ꯑꯁꯦ ꯄꯤꯛꯁꯨ ꯄꯤꯛꯂꯤ, ꯏꯆꯥ ꯅꯨꯄꯥꯅꯁꯨ ꯌꯥꯝꯅ ꯅꯨꯡꯁꯤꯔ ꯃꯥꯜꯂꯦ, ꯍꯨꯏꯅꯥꯎ ꯑꯁꯦ ꯂꯣꯏꯖꯔꯁꯅꯨꯗ" ꯍꯥꯏꯗꯨꯅ ꯍꯥꯏꯔꯛꯏ꯫ ꯑꯗꯨꯕꯨ ꯃꯃꯥꯗꯨꯅ ꯌꯥꯗꯦ, "ꯌꯥꯔꯣꯏ ꯌꯥꯔꯣꯏ, ꯑꯩꯈꯣꯏꯒꯤ ꯌꯨꯝꯗ ꯍꯨꯏꯅꯥꯎ ꯊꯝꯕ ꯌꯥꯔꯣꯏ, ꯈꯪꯂꯤꯕ ꯅꯠꯇ꯭ꯔ ꯃꯄꯥ ꯅꯍꯥꯛꯁꯨ, ꯍꯨꯏꯅ ꯀꯔꯤ ꯇꯧꯈꯤ, ꯍꯨꯏꯒꯤ ꯀꯔꯤ ꯈꯨꯗꯣꯡꯊꯤꯕ ꯊꯣꯛꯈꯤ ꯍꯥꯏꯕ ꯅꯍꯥꯛ ꯈꯪꯂꯤꯕ ꯅꯠꯇ꯭ꯔꯥ" ꯍꯥꯏꯗꯨꯅ ꯍꯥꯏ꯫ ꯑꯗꯨꯕꯨ ꯃꯄꯥꯕꯨꯡ ꯑꯗꯨꯅ ꯍꯥꯏ, "ꯑꯗꯨꯕꯨ ꯀꯩꯗꯧꯅꯤ, ꯑꯩꯈꯣꯏꯅ ꯃꯤꯉꯣꯟꯗꯒꯤ ꯂꯩꯗꯨꯅ ꯂꯣꯏꯕꯁꯨ ꯅꯠꯇꯦ, ꯏꯆꯥ ꯑꯁꯤꯅ ꯆꯤꯡꯈꯣꯡꯅ ꯊꯕꯛ ꯁꯨꯕ ꯆꯠꯄꯗ ꯃꯇꯣꯝꯇ ꯅꯥꯏꯇꯣꯝ ꯇꯥꯅ ꯀꯞꯂꯒ ꯂꯩꯔꯝꯕ ꯍꯨꯏꯅꯥꯎ ꯑꯁꯦ ꯃꯥꯅ ꯊꯦꯡꯅꯕꯅꯤ, ꯍꯨꯏꯅꯥꯎ ꯑꯁꯤꯒꯤ ꯄꯨꯟꯁꯤ ꯃꯥꯅ ꯀꯟꯕꯤꯕꯅꯤ, ꯃꯁꯤꯗꯤ ꯑꯐꯕ ꯈꯨꯗꯝꯅꯤꯅꯦ, ꯍꯨꯏꯅꯥꯎ ꯑꯁꯦ ꯅꯆꯥꯅꯨꯄꯥꯅ ꯄꯥꯝꯂꯤꯕꯁꯦ ꯂꯣꯏꯖꯔꯁꯅꯨ ꯀꯩꯗꯧꯒꯦ" ꯍꯥꯏꯗꯨꯅ ꯃꯄꯥꯗꯨꯅ ꯍꯥꯏꯔꯝꯃꯤ꯫ ꯑꯗꯨꯕꯨ ꯃꯃꯥꯗꯨꯅꯗꯤ ꯁꯨꯡꯌꯥ ꯌꯥꯗꯕꯅꯤ꯫ ꯃꯥꯒꯤ ꯅꯨꯄꯥꯅ ꯐꯅ ꯀꯟꯅ ꯍꯥꯏꯔꯕꯗ ꯀꯔꯤ ꯇꯧꯅꯤ, ꯌꯥꯅꯤꯡꯗ ꯌꯥꯅꯤꯡꯗ ꯌꯥꯔꯝꯃꯤ꯫ ꯑꯗꯨꯕꯨ ꯍꯨꯏꯅꯥꯎ ꯑꯗꯨꯕꯨꯗꯤ ꯃꯃꯥꯗꯨꯅ ꯅꯨꯡꯁꯤꯕ ꯁꯨꯡꯉꯝ ꯉꯝꯗꯦ, ꯆꯥꯎꯊꯣꯏꯇꯅ ꯃꯥꯕꯨ ꯂꯨꯅ ꯇꯧꯏ꯫ ꯃꯄꯥꯕꯨꯡ ꯑꯗꯨꯅꯁꯨ ꯌꯨꯝꯗ ꯂꯩꯕ ꯃꯇꯝꯗ ꯑꯗꯨꯝ ꯈꯔ ꯈꯔ ꯂꯨꯅ ꯇꯧꯏ꯫ ꯑꯗꯨꯕꯨ ꯃꯔꯨꯑꯣꯏꯅ ꯌꯥꯝꯅ ꯅꯛꯁꯤꯟꯅ ꯂꯣꯏꯅꯔꯤꯕꯗꯤ ꯆꯥꯎꯊꯣꯏꯒꯅꯤ꯫ ꯃꯤꯔꯣꯜ ꯉꯥꯡꯕ ꯉꯝꯗ꯭ꯔꯕꯁꯨ ꯑꯩꯕꯨ ꯀꯅꯥꯅ ꯂꯨꯅ ꯇꯧꯔꯤ, ꯑꯩꯕꯨ ꯀꯅꯥꯅ ꯅꯨꯡꯁꯤꯕꯤꯔꯤ ꯂꯣꯏꯅ ꯈꯪꯕ ꯉꯝꯕ ꯍꯨꯏꯅꯥꯎꯒꯤ ꯃꯄꯣꯛꯅꯤ꯫ ꯍꯨꯏꯅꯥꯎ ꯑꯗꯨꯅ ꯆꯥꯎꯊꯣꯏꯅ ꯃꯥꯕꯨ ꯂꯨꯅ ꯇꯧꯕꯁꯦ ꯂꯣꯏꯅ ꯈꯪꯉꯤ꯫ ꯑꯗꯨꯅ ꯍꯨꯏꯅꯥꯎ ꯑꯗꯨꯅ ꯃꯇꯝ ꯑꯌꯥꯝꯕꯗ ꯆꯥꯎꯊꯣꯏꯕꯨ ꯎꯕꯗ ꯌꯥꯝꯅ ꯍꯔꯥꯎꯖꯩ, ꯆꯥꯎꯊꯣꯏꯒꯤ ꯃꯇꯨꯡ ꯀꯨꯏꯅ ꯏꯜꯂꯤ꯫ ꯑꯌꯨꯛ ꯉꯟꯇꯥ ꯍꯧꯒꯠꯇꯨꯅ ꯆꯥꯎꯊꯣꯏꯅ ꯋꯥꯀꯤꯡ ꯆꯠꯄ ꯃꯇꯝꯗꯁꯨ ꯍꯨꯏꯅꯥꯎ ꯑꯁꯦ ꯑꯗꯨꯝ ꯄꯨꯔꯒ ꯆꯠꯂꯤ꯫ ꯅꯣꯡꯃ ꯅꯣꯡꯃꯒꯤ ꯍꯨꯏꯅꯥꯎ ꯑꯁꯦ ꯑꯁꯨꯝ ꯆꯥꯎꯈꯠꯂꯛꯏ, ꯅꯨꯡꯁꯤꯕꯁꯨ ꯅꯣꯡꯃ ꯅꯣꯡꯃꯒꯤ ꯍꯦꯟꯒꯠꯂꯛꯏ꯫ ꯅꯣꯡ ꯐꯥꯗꯣꯛ ꯆꯥꯎꯊꯣꯏꯅ ꯍꯨꯏꯅꯥꯎ ꯑꯁꯤ ꯄꯨꯗꯨꯅ ꯆꯠꯄ ꯃꯇꯝꯗ ꯃꯃꯥꯟꯅꯕ ꯂꯩꯀꯥꯏꯒꯤ ꯃꯤꯁꯤꯡ ꯅꯠꯇ꯭ꯔꯒ ꯀꯅꯥꯒꯨꯝꯕ ꯑꯍꯜ ꯂꯃꯟꯁꯤꯡꯅ ꯎꯕ ꯃꯇꯝꯗꯁꯨ, "ꯑꯦ ꯆꯥꯎꯊꯣꯏ, ꯅꯪꯒꯤ ꯍꯨꯏꯅꯥꯎꯁꯤꯕꯨ ꯀꯔꯝꯕ ꯍꯨꯏꯅꯥꯎꯅꯣ ꯁꯤꯕꯣ? ꯃꯃꯩꯒꯁꯨ ꯏꯆꯥꯎ ꯆꯥꯎꯏ, ꯂꯝꯍꯨꯏ ꯃꯆꯥꯗꯨ ꯃꯥꯜꯂꯤꯅꯦ" ꯍꯥꯏꯗꯨꯅ ꯑꯗꯨꯝ ꯍꯥꯏꯔꯛꯄꯁꯨ ꯌꯥꯎꯏ꯫ ꯆꯥꯎꯊꯣꯏꯅꯁꯨ ꯌꯥꯝꯅ ꯆꯝꯅ ꯈꯨꯝꯃꯤ, "ꯑꯩꯁꯨ ꯈꯪꯗꯦꯗ, ꯑꯩꯈꯣꯏꯒꯤ ꯆꯤꯡꯌꯥꯒꯤ ꯂꯧꯗꯨꯗ ꯑꯩꯅ ꯊꯕꯛ ꯁꯨꯔꯤꯉꯩ ꯃꯇꯣꯝꯇ ꯂꯩꯔꯝꯕꯅꯤ, ꯊꯦꯡꯅꯕꯅꯤ, ꯅꯨꯡꯁꯤ ꯍꯥꯏꯗꯨꯅ ꯄꯨꯔꯛꯈꯤꯕꯅꯤ" ꯍꯥꯏꯗꯨꯅ ꯃꯥꯅ ꯈꯨꯝꯃꯤ꯫ ꯃꯤꯁꯤꯡ ꯑꯗꯨꯅ ꯍꯥꯏꯍꯧꯔꯤ, "ꯁꯣꯏꯗꯅ ꯑꯣꯏꯒꯅꯤ, ꯆꯤꯡꯈꯣꯡ ꯆꯤꯡꯌꯥꯗ ꯂꯝꯍꯨꯏꯁꯤꯡ ꯂꯩꯕꯅꯤꯅ ꯃꯈꯣꯏꯒꯤ ꯃꯆꯥ ꯑꯣꯏꯔꯝꯕꯁꯨ ꯌꯥꯏꯗ, ꯍꯣꯏ ꯀꯩꯁꯨ ꯀꯥꯏꯗꯦ ꯀꯩꯁꯨ ꯀꯥꯏꯗꯦ, ꯅꯨꯡꯁꯤꯅ ꯂꯨꯅ ꯇꯧꯕꯤꯌꯨ" ꯍꯥꯏꯗꯨꯅ ꯑꯗꯨꯝ ꯍꯥꯏꯔꯛꯏ꯫ ꯆꯥꯎꯊꯣꯏ ꯑꯃꯨꯛꯁꯨ ꯃꯥꯒꯤ ꯋꯥꯈꯜꯗ ꯈꯜꯂꯤ, "ꯍꯣꯏꯅꯦ, ꯃꯃꯩꯒꯁꯨ ꯌꯥꯝꯅ ꯆꯥꯎꯏ, ꯑꯁꯤꯕꯨ ꯂꯝꯍꯨꯏ ꯃꯆꯥ ꯑꯣꯏꯔꯤꯕ꯭ꯔꯥ" ꯍꯥꯏꯗꯨꯅ ꯆꯥꯎꯊꯣꯏꯒꯤ ꯋꯥꯈꯜꯗꯁꯨ ꯑꯗꯨꯝ ꯈꯜꯂꯤ꯫ ꯑꯗꯨꯕꯨ ꯃꯁꯤꯒꯤ ꯃꯇꯥꯡꯗ, ꯃꯁꯤꯒꯤ ꯃꯔꯝꯗ ꯊꯣꯏꯅ ꯍꯦꯟꯅ ꯃꯥꯅ ꯋꯥꯈꯜ ꯑꯁꯦ ꯀꯔꯤꯃꯠꯇ ꯈꯟꯖꯤꯜꯂꯨꯕꯁꯨ ꯇꯧꯗꯦ꯫ ꯍꯨꯏꯅꯥꯎ ꯑꯁꯤꯕꯨ ꯃꯍꯥꯛꯅ ꯀꯧꯕ ꯃꯇꯝꯗ ꯀꯨꯇꯨ ꯀꯨꯇꯨ ꯍꯥꯏꯗꯨꯅ ꯀꯧꯕꯗꯣ ꯅꯨꯡꯉꯥꯏꯇꯦ ꯍꯥꯏꯗꯨꯅ ꯃꯥꯒꯤ ꯃꯃꯤꯡ ꯑꯃ ꯊꯣꯟꯕꯤꯔꯝꯃꯤ꯫ ꯃꯥꯅ ꯅꯨꯡꯁꯤꯅ ꯃꯅꯥꯎꯕꯤ ꯍꯥꯏꯗꯨꯅ ꯊꯣꯜꯂꯤ꯫ ꯃꯅꯥꯎꯕꯤ ꯍꯥꯏꯗꯨꯅꯕꯨ ꯀꯧꯔꯨꯔꯕꯗꯤ ꯍꯨꯏ ꯑꯁꯦ ꯃꯃꯩ ꯑꯗꯨ ꯀꯟꯅ ꯀꯟꯅ ꯍꯥꯏꯗꯨꯅ ꯑꯆꯧꯕ ꯃꯃꯩ ꯑꯗꯨꯅ ꯐꯇꯥꯠ ꯐꯇꯥꯠ ꯀꯟꯗꯨꯅ ꯆꯪꯂꯛꯀꯅꯤ꯫ ꯆꯥꯎꯊꯣꯏꯁꯨ ꯊꯕꯛ ꯏꯪꯈꯥꯡ ꯆꯠꯂꯨꯔꯕꯁꯨ ꯍꯨꯏꯅꯥꯎ ꯑꯁꯤꯕꯨ ꯎꯖꯕ ꯃꯇꯝꯗ ꯃꯥꯒꯤ ꯄꯨꯛꯅꯤꯡꯗ ꯋꯥꯈꯜꯗ ꯌꯥꯝꯅ ꯅꯨꯡꯉꯥꯏꯖꯔꯝꯃꯤ꯫ ꯑꯁꯨꯝꯅ ꯅꯣꯡꯃ ꯅꯣꯡꯃꯒꯤ ꯃꯇꯝꯗꯤ ꯑꯁꯨꯝ ꯍꯧꯈꯤꯔꯝꯃꯤ꯫ ꯍꯧꯖꯤꯛꯇꯤ ꯏꯉꯥ ꯊꯥꯒꯤ ꯃꯇꯝ ꯑꯁꯦ ꯌꯧꯁꯤꯜꯂꯛꯂꯦ꯫ ꯏꯉꯥ ꯊꯥꯒꯤ ꯃꯇꯝ ꯑꯁꯤ ꯂꯥꯛꯄ ꯏꯁꯤꯡ ꯇꯥꯔꯛꯄ ꯃꯇꯝ ꯑꯁꯤꯗꯅꯤ ꯆꯥꯎꯊꯣꯏꯒꯤ ꯃꯁꯥꯗ ꯃꯇꯝ ꯀꯨꯏꯅꯗꯒꯤ ꯍꯧꯅ ꯑꯋꯥꯕ ꯆꯩꯅꯥ ꯑꯃꯗꯤ ꯑꯗꯨꯃꯛ ꯐꯪꯂꯒ ꯂꯥꯛꯂꯤꯕꯅꯤ꯫ ꯆꯥꯎꯊꯣꯏꯁꯦ ꯂꯥꯏ ꯇꯤꯟ ꯀꯌꯥ ꯑꯃ ꯈꯨꯔꯨꯝꯂꯕꯅꯤ, ꯌꯦꯡꯕ ꯌꯥꯕ ꯌꯦꯡꯂꯕꯅꯤ꯫ ꯑꯗꯨꯕꯨ ꯆꯍꯤ ꯑꯃꯒꯤ ꯀꯨꯝꯒꯤ ꯅꯣꯡ ꯇꯥꯔꯛꯄ ꯃꯇꯝ, ꯏꯉꯥ ꯃꯇꯝ ꯑꯁꯦ ꯍꯦꯛ ꯌꯧꯔꯛꯄꯗ ꯆꯥꯎꯊꯣꯏꯒꯤ ꯃꯁꯥꯁꯦ, ꯃꯥꯒꯤ ꯃꯅꯪꯒꯟ, ꯃꯥꯒꯤ ꯃꯕꯨꯛ, ꯍꯛꯆꯥꯡꯒꯤ ꯀꯌꯥꯠ ꯈꯨꯗꯤꯡꯃꯛꯁꯤꯡ ꯑꯁꯤꯗ ꯃꯨꯅ ꯃꯨꯅ ꯈꯥꯝꯗꯦꯛꯄ, ꯐꯨꯔꯤꯒꯨꯝꯕ ꯆꯒꯨꯞ ꯆꯒꯨꯞ ꯌꯥꯝꯅ ꯊꯣꯛꯄꯤꯁꯦ ꯑꯗꯨꯝ ꯇꯧꯏ꯫ ꯃꯁꯤꯒꯤ ꯃꯇꯝ ꯑꯁꯤꯗ ꯆꯥꯎꯊꯣꯏ ꯑꯁꯦ ꯃꯁꯥ ꯑꯁꯤ ꯈꯥꯡꯕꯗꯤ ꯌꯥꯝꯅ ꯋꯥꯏ꯫ ꯅꯨꯃꯤꯗꯥꯡ ꯇꯨꯝꯕꯗꯁꯨ ꯐꯨꯔꯤꯠ ꯂꯧꯊꯣꯛꯇꯨꯅ ꯃꯁꯥꯁꯦ ꯄꯪꯈꯣꯠꯇ ꯈꯣꯠꯇꯨꯅ ꯈꯥꯡꯉꯤ꯫ ꯃꯇꯝ ꯑꯁꯨꯛ ꯀꯨꯏꯕꯁꯦ, ꯃꯁꯤꯒꯤ ꯃꯇꯝ ꯑꯁꯤꯗ ꯃꯥꯅ ꯃꯁꯤꯒꯤ ꯆꯩꯅꯥ ꯑꯁꯤꯕꯨ ꯑꯗꯨꯝ ꯈꯥꯡꯂꯔꯤ꯫ ꯃꯃꯥꯅꯁꯨ ꯃꯄꯥꯅꯁꯨ ꯑꯍꯩꯕ ꯑꯐꯕ ꯑꯃꯥꯏꯕ ꯀꯌꯥ ꯑꯃ ꯇꯥꯟꯅꯗꯨꯅ ꯂꯥꯏ ꯈꯨꯔꯨꯝꯂꯤꯕꯅꯤ, ꯌꯦꯡꯂꯤꯕꯅꯤ ꯍꯥꯏꯗꯨꯅ ꯌꯦꯡꯉꯤ꯫ ꯑꯗꯨꯕꯨ ꯃꯇꯝ ꯈꯔ ꯑꯃꯨꯛ ꯍꯟꯖꯤꯟꯈꯤꯅꯤ, ꯑꯗꯨꯕꯨ ꯆꯍꯤ ꯈꯨꯗꯤꯡꯒꯤ ꯃꯁꯤꯒꯤ ꯃꯇꯝ ꯑꯁꯤꯗ ꯑꯗꯨꯃꯛ ꯍꯧꯔꯛꯀꯅꯤ꯫ ꯌꯦꯡꯕ ꯌꯥꯕꯗꯤ ꯃꯇꯝ ꯑꯁꯨꯛ ꯀꯨꯏꯕꯁꯦ ꯌꯦꯡꯂꯛꯄꯅꯤ, ꯑꯗꯨꯕꯨ ꯃꯁꯤꯕꯨ ꯐꯍꯟꯕꯗꯤ ꯄꯥꯛ ꯍꯦꯛ ꯉꯝꯗꯕꯅꯤ꯫ ꯍꯟꯗꯛꯀꯤ ꯏꯉꯥ ꯊꯥꯒꯤ ꯃꯇꯝ ꯑꯁꯤ ꯌꯧꯔꯛꯄꯗ ꯆꯥꯎꯊꯣꯏ ꯌꯨꯝꯗꯒꯤ ꯁꯨꯡꯊꯣꯛ ꯊꯣꯛꯈꯤꯗꯦ, ꯌꯥꯝꯅ ꯋꯥꯅ ꯏꯃꯨꯡꯗ ꯃꯥꯡꯒꯣꯜꯗ ꯑꯗꯨꯃꯛ ꯈꯥꯡꯂꯒ ꯂꯦꯜꯂꯤ꯫ ꯍꯨꯏꯅꯥꯎ ꯑꯁꯤꯒꯤ ꯃꯅꯥꯛꯇꯁꯨ ꯃꯥꯅ ꯆꯪꯗꯕꯅꯤ꯫ ꯃꯥꯅꯗꯤ ꯅꯨꯡꯁꯤꯗꯨꯅ ꯄꯝꯒꯦ ꯍꯥꯏꯗꯨꯅ ꯇꯧꯔꯨꯅꯤ, ꯑꯗꯨꯕꯨ ꯃꯃꯥꯅ ꯉꯥꯡꯂꯛꯏ, ꯃꯃꯥꯅ ꯆꯩꯔꯛꯏ꯫ ꯍꯨꯏꯗꯨꯗꯒꯤ ꯃꯍꯤꯛ ꯂꯥꯜꯂꯒ ꯅꯪꯕꯨ ꯈꯨꯗꯣꯡꯊꯤꯕ ꯇꯥꯒꯦ ꯍꯥꯏꯔꯤꯕ꯭ꯔꯥ ꯍꯥꯏꯗꯨꯅ ꯆꯥꯎꯊꯣꯏꯗ ꯆꯩꯕ ꯃꯇꯝꯗ ꯍꯨꯏꯅꯥꯎ ꯑꯗꯨꯒꯤ ꯃꯅꯥꯛꯇꯁꯨ ꯃꯥꯅ ꯆꯪꯕ ꯉꯝꯗꯦ꯫ ꯅꯨꯡꯁꯤꯔꯕ ꯍꯨꯏꯅꯥꯎ ꯑꯗꯣ ꯃꯥꯒꯤ ꯃꯅꯥꯛꯇ ꯁꯥꯟꯅꯅꯤꯡꯕꯅꯤ, ꯂꯣꯏꯅꯅꯤꯡꯕꯅꯤ꯫ ꯑꯗꯨꯕꯨ ꯃꯥꯒꯤ ꯃꯁꯥꯗ ꯃꯨꯅ ꯃꯨꯅ ꯈꯥꯝꯗꯦꯛꯄ ꯐꯨꯔꯤꯒꯨꯝꯕ ꯀꯌꯥ ꯑꯃ ꯊꯣꯠꯂꯒ ꯂꯩꯕꯁꯤꯗ ꯍꯨꯏꯗꯨꯒꯤ ꯃꯅꯥꯛꯇ ꯆꯪꯒꯅꯨ, ꯍꯨꯏꯗꯨꯒ ꯅꯛꯁꯤꯟꯅꯕ ꯇꯥꯔꯕꯗꯤ
mahik matai lanagani haduna mamana mabu kanna kanna ngangbadagi huinawadagi manakta mahak matam kuina changkide phamungdagi chu mahak matam ayamada hendokte adubu chauthoi na imung da leiba mangol phabu thoroktaba matamda mama aduna huinawadagi damakta cha ising thaba honabase kaya kana thawa saramde pining lega piba pining daga tokpagi mataw amadi adumak tawrari huinawni jibani lamjaribani chaninglibani adubu mama aduna adumna mong marin tadana piba matamda manawbi yariba huinawase yamma nungaramde adubu lon thoktuna ningamde pende hadana wa haibadi ngamba natabnina mahakna lona kiru chaningna matin taduna adumak khalaga leikirami Sauthoina mangol ma thorok matamda mama dabdi hangi ma manawbigi achiyak thabi khrabra haduna hangi adubu mama na kuningdawgum pi khrabani nasaini pi khrabani kana ningamduino nongmuda mari mangara pijaba kana ningamduino haduna mama na handana yama thina ngalai Sauthoju karimata haide mama gi nungaitaba pendabsida mana manadana khumbasu Sauthoi talami mana chakcha matamda mama uhandana lona maga chak charuktagi manawbigi damakta Chauthoina khaidokpirami mamanadi naringai matamda huigi naknaganu huigi manakta leiganu haduna ngangbuduna mama uhandana mana thabosing ase lona tawi manawbi adugi mabuk thanaba magi nungaijanaba Chauthoina honabirami numidangi matamdasu Chauthoina tumkhrabasu mama hoi tumkiba tanja adu yenglaga lona hagulaktuna manawbina asom sangoida kullaga leiribado magi damakta phiya thaba ko pirami phiya thab yomsin pirami manawbinasu Chauthoi bu yamna luna dingjai yamna luna khanjai Chauthoina tumliba sisu mangol kadani numit nini humni gi matungni asumna Chauthoi gi masada anaba hauba magi masada muna khamdekpa puri thok matam ase Chauthoi numidang tuma matam nasu mangha yamna nungai tabani magi asumna tawriba tholiba thodo ase atai matanate mana pilingai singda mapagi matung induna singchan chatpa numit amada mapana chingdil hore aduga makhoi mamanaba amani yumda halakpani mamanaba sing aduga maga pun halakminabada Chauthoidi pilingidi hona masasu yamna solakpanina madi singkok thongdo pubada khare hena chawkibo oibagira masadu yamna warami masidagi mana machi adum potharami mamanaba sing adu mahangna nakhoi chalamu ei tama lake haduna man hairi mamanaba sing adu su hoi nang tumilo ekhoi tamna chatpa hoge haduna adumak challe makhoi na chalibana makhoi khulladugi ching taba lambi leiri madugi lambi du dum chakhibani adubu Chauthoidi lambi adomda koina chatpa tarabadi masi yamna warni habigi wakhalda mahangna labuklomdagi phawrugo oina chatlage haduna Chauthoise potha labuklomdagi chingkok thongoda puduna mana lakpani adubu magi mapoki oina marai bakthi ba thodo khaiba tare mana sum lakpada yamna chawrba lori amakhak mana urami lori edu ubadagi lori sida mahakse ngaktang pothage hadana singkok thongado mana tharami aduga ngaktang phami mana hek phamlibudigi manak maktada linnamagi maku hukibagi maku odo mana urami madu ubada angangnak oire magi masada hek yengbada swai lawba tu chungbagi mataw amadi Chauthoigi masada phawkirami ngaktang mitkuptana maku odabu Chauthoini yengi masidagi manaksida maku hukibasi kuidri male dinga leibra haduna man kuiti thirlami kuyingjilami adubu matomtnaga oire mafum masida mahak ase kuini liba palamde panthade Chauthoi yamna thuna ngamboi ngamdoboi magi singkok thongado thangatuna chatnanaba mana thorang torami adubu khara laptakna maku hukiblin lado laptakna chatlibadu man ure masi ubadagi Chauthoi do angangnag oire yamna kan lawi aduga mafum masida mahakse singkok thongado langtholomnaga kan chele phanamna sangna yang thektuna chelka matamda Chauthoi se yamna ware wabdana ngaktang su khara lapna lawri mata mahakse phamnaga lei ish linnine makus lehoba linju lehoba ish shiramnida asumna angang sina magi machindagi tamna cholari hojikti singkok thongadabu lawbu chatpu mahakse yamna kirami asumna phamlingai matam asida Chauthoi se kok ngawrakhibani masidagi mahakse mathongmaram khangdana ngaktang asida adumak lawri asida masi takhibani mahangna makeup tholaka matamadi numit yunga matamado chap chana oiramani Chauthoi se mataw karam tamna tumkhibano
ꯃꯇꯧ ꯀꯔꯝ ꯇꯧꯅ ꯑꯁꯨꯝꯅ ꯂꯩꯔꯝꯂꯤꯕꯅꯣ ꯍꯥꯏꯕꯁꯦ ꯃꯍꯥꯛ ꯉꯥꯏꯍꯥꯛꯇꯪꯗꯤ ꯋꯥꯈꯜ ꯇꯥꯈꯤꯗꯕꯅꯤ꯫ ꯃꯁꯤꯗꯒꯤ ꯆꯥꯎꯊꯣꯏꯁꯦ ꯌꯨꯝꯗ ꯌꯥꯝꯅ ꯊꯨꯅ ꯈꯣꯡꯊꯥꯡ ꯑꯁꯤ ꯀꯟꯅ ꯀꯟꯅ ꯊꯥꯡꯗꯨꯅ ꯂꯥꯛꯑꯝꯃꯤ꯫ ꯑꯗꯨꯕꯨ ꯉꯁꯤꯒꯤ ꯇꯨ ꯆꯨꯡꯂꯕ ꯊꯧꯗꯣꯛꯁꯤꯡ ꯑꯁꯤ ꯅꯤꯡꯁꯤꯡꯂꯨꯕ ꯃꯇꯝꯗ ꯆꯥꯎꯊꯣꯏ ꯃꯥꯒꯤ ꯃꯁꯥꯗ ꯍꯩꯅꯗꯕ ꯅꯨꯡꯉꯥꯏꯗꯕ ꯀꯔꯤꯒꯨꯝꯕ ꯈꯔꯗꯤ ꯑꯗꯨꯃꯛ ꯐꯥꯎꯔꯛꯏ꯫ ꯃꯍꯥꯛꯅ ꯌꯨꯝ ꯌꯧꯔꯛꯄ ꯃꯇꯝꯗꯗꯤ ꯃꯄꯥꯕꯨꯡꯗꯤ ꯍꯥꯟꯅꯅ ꯌꯨꯝꯗ ꯂꯩꯔꯝꯂꯦ꯫ ꯃꯄꯥꯕꯨꯡ ꯑꯗꯨꯅꯁꯨ ꯆꯥꯎꯊꯣꯏꯅ ꯌꯨꯝꯗ ꯂꯩꯔꯝꯗꯕꯗꯨꯗ ꯃꯃꯥꯟꯅꯕꯁꯤꯡ ꯑꯗꯨꯒꯤ ꯃꯌꯨꯝꯗ ꯆꯠꯇꯨꯅ ꯍꯪꯂꯨꯔꯕꯅꯤ꯫ ꯃꯇꯝ ꯑꯗꯨꯗ ꯃꯃꯥꯟꯅꯕꯁꯤꯡ ꯑꯗꯨꯅ ꯃꯥꯗꯤ ꯆꯤꯡꯈꯣꯡ ꯃꯌꯥꯗ ꯂꯩꯍꯧꯕꯅꯤ, ꯑꯩꯈꯣꯏ ꯍꯥꯟꯅ ꯆꯠꯈꯤꯕꯅꯤ, ꯃꯥꯗꯤ ꯋꯥꯏ ꯍꯥꯏꯗꯨꯅ ꯄꯣꯊꯥꯍꯧꯕꯅꯤ ꯍꯥꯏꯗꯨꯅ ꯄꯥꯎ ꯍꯥꯏꯔꯛꯄꯗꯒꯤ ꯃꯄꯥꯁꯤꯅ ꯑꯃꯨꯛ ꯍꯟꯅ ꯆꯥꯎꯊꯣꯏꯕꯨ ꯊꯤꯕ ꯆꯠꯀꯦ ꯍꯥꯏꯗꯨꯅ ꯍꯦꯛ ꯁꯦꯝ ꯁꯥꯔꯤꯉꯩ ꯃꯇꯝ ꯑꯁꯤꯗ ꯆꯥꯎꯊꯣꯏ ꯑꯗꯣ ꯌꯨꯝ ꯌꯧꯔꯛꯄꯅꯤ꯫ ꯌꯨꯝ ꯌꯧꯔꯛꯄ ꯃꯇꯝꯗꯤ ꯃꯥꯅ ꯄꯨꯈꯤꯕ ꯁꯤꯡꯀꯣꯛꯊꯣꯡ ꯑꯗꯨꯁꯨ ꯌꯧꯔꯛꯇ꯭ꯔꯦ꯫ ꯃꯄꯥꯕꯨꯡꯅ ꯃꯇꯧ ꯑꯗꯨ ꯎꯕꯗ ꯌꯥꯝꯅ ꯉꯛꯅ ꯁꯤꯡꯀꯣꯛꯊꯣꯡ ꯑꯗꯨꯗꯤ ꯀꯗꯥꯏ ꯊꯝꯍꯧꯔꯦ ꯍꯥꯏꯗꯨꯅ ꯍꯪꯕ ꯃꯇꯝꯗ ꯆꯥꯎꯊꯣꯏꯅ ꯊꯣꯛꯈꯤꯕ ꯊꯧꯗꯣꯛꯁꯤꯡ ꯑꯗꯨꯒꯤ ꯋꯥꯔꯤꯁꯤꯡ ꯑꯗꯨ ꯃꯥꯅ ꯑꯃꯠꯇ ꯐꯥꯎ ꯆꯤꯊꯗꯅ ꯂꯤꯔꯝꯃꯤ꯫ ꯃꯗꯨꯒꯤ ꯄꯥꯎ ꯑꯗꯨ ꯇꯥꯕꯗ ꯃꯄꯥꯕꯨꯡ ꯑꯗꯣ ꯌꯥꯝꯅ ꯄꯥꯈꯠꯂꯝꯃꯤ꯫ ꯃꯃꯥꯗꯁꯨ ꯄꯥꯎ ꯑꯁꯤ ꯇꯝꯂꯔꯦ꯫ ꯃꯁꯤꯗꯒꯤ ꯃꯇꯩ ꯃꯅꯥꯎ ꯑꯅꯤ ꯑꯁꯦ ꯌꯥꯝꯅ ꯄꯥꯈꯠꯈꯤꯕꯅꯤ꯫ ꯃꯈꯣꯏꯒꯤ ꯃꯆꯥꯅꯨꯄꯥ ꯑꯁꯦ ꯂꯥꯏ ꯈꯨꯔꯨꯝꯗꯨꯅ ꯐꯪꯖꯈꯤꯕ ꯃꯆꯥꯅꯨꯄꯥꯁꯨ ꯑꯣꯏꯔꯤꯕꯅꯤ꯫ ꯃꯇꯩ ꯃꯅꯥꯎ ꯑꯅꯤ ꯊꯋꯥꯏ ꯌꯥꯝꯅ ꯋꯥꯔꯝꯃꯤ꯫ ꯆꯍꯤꯁꯤꯃꯛꯀꯤ ꯏꯉꯥ ꯊꯥꯒꯤ ꯃꯇꯝ ꯅꯣꯡꯁꯤꯡ ꯇꯥꯅꯕ ꯃꯇꯝ ꯑꯁꯤ ꯌꯧꯔꯛꯄ ꯃꯇꯝꯗ ꯃꯥꯒꯤ ꯃꯁꯥꯗ ꯃꯨꯅ ꯃꯨꯅ ꯈꯥꯝꯗꯦꯛꯄ, ꯐꯨꯔꯤ ꯊꯣꯛꯄꯅꯆꯤꯡꯕ ꯊꯕꯛ ꯑꯁꯦ ꯑꯗꯨꯝ ꯍꯧꯔꯛꯈꯤꯕꯅꯤ꯫ ꯃꯁꯤꯒꯤ ꯆꯍꯤ ꯑꯁꯤꯗꯒꯤꯅꯤ ꯆꯥꯎꯊꯣꯏꯒꯤ ꯃꯁꯥꯁꯤꯕꯨ ꯐꯅꯕꯒꯤꯗꯃꯛꯇ ꯂꯥꯌꯦꯡꯅꯕꯒꯤꯗꯃꯛꯇ ꯑꯃꯥꯏꯕ ꯀꯧꯗꯨꯅ ꯂꯥꯏ ꯈꯨꯔꯨꯝꯗꯨꯅ ꯃꯥꯒꯤ ꯃꯁꯥꯁꯤ ꯍꯥꯟꯅꯒꯤ ꯃꯇꯧꯒꯨꯝ ꯂꯩꯅꯅꯕ ꯌꯥꯝꯅ ꯀꯟꯅ ꯍꯣꯠꯅꯈꯤ꯫ ꯊꯥ ꯑꯃꯅꯤ ꯂꯩꯔꯒ ꯑꯃꯨꯛ ꯐꯈꯤꯅꯤ꯫ ꯑꯗꯨꯒ ꯆꯍꯤ ꯈꯨꯗꯤꯡꯒꯤ ꯑꯁꯨꯝꯅ ꯏꯉꯥꯒꯤ ꯃꯇꯝ ꯑꯁꯤ ꯌꯧꯔꯛꯄ ꯃꯇꯝꯗ ꯑꯁꯨꯃꯛ ꯃꯥꯒꯤ ꯑꯅꯥꯕꯁꯦ ꯍꯧꯔꯒ ꯂꯩꯔꯤꯕꯅꯤ꯫ ꯃꯇꯝ ꯑꯗꯨꯗ ꯃꯇꯩ ꯃꯅꯥꯎ ꯑꯅꯤꯅ ꯊꯋꯥꯏ ꯋꯥꯖꯕꯗꯒꯤ ꯃꯆꯥꯅꯨꯄꯥꯒꯤꯗꯃꯛꯇ ꯈꯟꯗꯨꯅ ꯃꯐꯝ ꯑꯌꯥꯝꯕꯗ ꯆꯠꯇꯨꯅ ꯀꯨꯊꯤ ꯌꯦꯡꯉꯝꯃꯤ꯫ ꯀꯨꯊꯤꯒꯤ ꯄꯥꯎꯈꯨꯝꯁꯨ ꯑꯌꯥꯝꯕ ꯂꯣꯏꯅ ꯃꯥꯟꯅꯈꯤꯕꯅꯤ꯫ ꯀꯨꯊꯤꯒꯤ ꯄꯥꯎꯈꯨꯝꯗ ꯍꯥꯏꯔꯗꯤ ꯑꯉꯥꯡ ꯑꯁꯦ ꯄꯨꯟꯁꯤ ꯆꯤꯡꯌꯦꯟ ꯇꯦꯟꯒꯅꯤ, ꯃꯥꯅ ꯆꯍꯤ 60 ꯁꯨꯔꯛꯄ ꯃꯇꯝꯗ ꯃꯥꯒꯤ ꯄꯨꯟꯁꯤ ꯆꯤꯡꯌꯦꯟ ꯂꯣꯏꯒꯅꯤ ꯍꯥꯏꯕꯒꯤ ꯃꯐꯝ 4-5ꯗꯒꯤ ꯄꯥꯎꯈꯨꯝ ꯆꯞ ꯃꯥꯟꯅꯕ ꯃꯑꯣꯡꯗ ꯍꯥꯏꯔꯛꯈꯤꯕꯅꯤ꯫ ꯑꯉꯥꯡ ꯑꯁꯤꯒꯤꯗꯃꯛꯇ ꯎꯁꯤꯟꯅꯕ ꯄꯥꯈꯠꯆꯕꯗꯒꯤ ꯃꯇꯩ ꯃꯅꯥꯎ ꯑꯅꯤ ꯑꯁꯤꯅ ꯌꯥꯝꯅ ꯀꯟꯅ ꯍꯣꯠꯅꯗꯨꯅ ꯂꯥꯏ ꯈꯨꯔꯨꯝꯕꯗꯤ ꯇꯧꯈꯤ꯫ ꯃꯇꯩ ꯃꯅꯥꯎꯒꯤ ꯋꯥꯖꯕꯗꯨ ꯎꯕꯗ ꯑꯃꯥꯏꯕꯅꯁꯨ ꯍꯧꯖꯤꯛꯇꯤ ꯂꯥꯏ ꯈꯨꯔꯨꯝꯂꯕꯅꯤꯅ ꯊꯣꯏꯗꯣꯛꯄ ꯈꯨꯗꯣꯡꯊꯤꯕ ꯇꯥꯔꯔꯣꯏꯗ, ꯊꯣꯏꯅ ꯍꯦꯟꯅ ꯋꯥꯒꯅꯨ ꯍꯥꯏꯗꯨꯅ ꯃꯈꯣꯏꯒꯤ ꯋꯥꯈꯜꯁꯤꯡ ꯑꯗꯣ ꯆꯥꯎꯊꯣꯛꯍꯜꯂꯒ ꯊꯝꯂꯤꯕꯁꯤꯅꯤ꯫ ꯑꯗꯨꯕꯨ ꯆꯍꯤ ꯈꯨꯗꯤꯡꯒꯤ ꯏꯉꯥ ꯊꯥꯒꯤ ꯃꯇꯝꯗ ꯃꯥꯒꯤ ꯍꯧꯔꯤꯕ ꯑꯅꯥꯕꯁꯤꯗꯤ ꯀꯩꯗꯧꯉꯩꯗ ꯐꯕ ꯉꯝꯕ ꯅꯠꯇꯦ꯫ ꯍꯧꯖꯤꯛ ꯆꯥꯎꯊꯣꯏ ꯆꯍꯤ 12ꯒꯤ ꯃꯇꯝꯁꯨ ꯑꯣꯏꯔꯛꯂꯕꯅꯤ꯫ ꯍꯧꯖꯤꯛꯇꯤ ꯉꯁꯥꯏꯒꯤ ꯃꯃꯥꯡꯒꯤ ꯋꯥꯔꯤꯗ ꯑꯃꯨꯛ ꯂꯥꯛꯑꯁꯤ꯫ ꯅꯨꯃꯤꯗꯥꯡ ꯑꯁꯦ ꯆꯥꯎꯊꯣꯏꯅ ꯇꯨꯝꯕ ꯌꯥꯗꯕꯅ ꯃꯁꯥꯁꯤ ꯃꯪꯍꯥꯗ ꯌꯥꯝꯅ ꯅꯨꯡꯉꯥꯏꯇꯅ ꯈꯥꯅꯒ ꯂꯩꯔꯔꯤ꯫ ꯑꯁꯨꯝꯅ ꯃꯥꯡꯒꯣꯜ ꯀꯥ ꯑꯁꯤꯗ ꯃꯇꯣꯝꯇꯅꯒ ꯇꯨꯝꯕ ꯑꯣꯏꯔꯦ ꯃꯁꯥꯁꯤ ꯌꯥꯝꯅ ꯋꯥꯅ ꯃꯪꯂꯥꯛꯅꯔꯒ ꯂꯩꯔꯤꯉꯩ ꯃꯇꯝ ꯑꯁꯤꯗ ꯃꯥꯒꯤ ꯃꯥꯡꯒꯣꯜ ꯀꯥ ꯑꯁꯤꯒꯤ ꯊꯣꯡꯖꯤꯟꯃꯛꯇꯗ ꯃꯥꯒꯤ ꯅꯨꯡꯁꯤꯅ ꯂꯣꯏꯖꯔꯤꯕ ꯃꯅꯥꯎꯕꯤ ꯍꯨꯏ ꯑꯁꯤꯅ ꯀꯟꯅ ꯀꯟꯅ ꯈꯣꯠꯄꯅꯤ, ꯃꯥꯅ ꯀꯞꯄꯅꯤ꯫ ꯑꯁꯨꯝꯅ ꯃꯥꯅ ꯀꯟꯅ ꯀꯟꯅ ꯈꯣꯠꯄ, ꯃꯥꯅ ꯀꯞꯄ ꯈꯣꯟꯖꯦꯜ ꯑꯁꯤ ꯀꯥꯗꯨꯒꯤ ꯃꯅꯨꯡꯗ ꯃꯪꯂꯥꯛꯅꯔꯤꯕ ꯆꯥꯎꯊꯣꯏꯅꯗꯤ ꯀꯔꯤꯃꯠꯇ ꯇꯥꯗ꯭ꯔꯦ, ꯀꯔꯤꯃꯠꯇ ꯈꯪꯗ꯭ꯔꯦ꯫ ꯑꯗꯨꯕꯨ ꯏꯃꯨꯡꯒꯤ ꯌꯨꯝꯖꯥꯎꯔꯣꯝꯗ ꯇꯨꯝꯂꯤꯕ ꯆꯥꯎꯊꯣꯏ ꯃꯃꯥ ꯑꯁꯤꯅꯗꯤ ꯍꯨꯏ ꯑꯗꯨꯅ ꯃꯄꯥꯟꯗ ꯆꯥꯎꯊꯣꯏ ꯀꯥꯗꯨꯒꯤ ꯊꯣꯡꯖꯤꯟ ꯃꯄꯥꯟꯃꯛꯇꯗ ꯈꯣꯠꯂꯤꯕ, ꯃꯥꯅ ꯀꯞꯂꯤꯕ ꯈꯣꯟꯖꯦꯜ ꯑꯗꯣ ꯃꯥꯅ ꯇꯥꯔꯝꯃꯤ꯫ ꯃꯁꯤ ꯇꯥꯕꯗꯒꯤ ꯆꯥꯎꯊꯣꯏ ꯃꯃꯥꯁꯤ ꯇꯨꯝꯕ ꯌꯥꯗ꯭ꯔꯦ, ꯃꯥꯁꯤ ꯇꯨꯝꯕ ꯀꯥꯏꯔꯦ꯫ ꯌꯥꯝꯅ ꯊꯨꯅ ꯍꯧꯒꯠꯂꯛꯏ꯫ ꯑꯗꯨꯒ ꯌꯨꯝꯖꯥꯎꯒꯤ ꯊꯣꯡ ꯑꯗꯨ ꯃꯥꯅ ꯍꯥꯡꯗꯣꯛꯇꯨꯅ ꯍꯨꯏ ꯑꯗꯨꯕꯨ ꯃꯥꯅ ꯊꯤꯅ ꯉꯥꯡꯗꯨꯅ ꯆꯩꯗꯨꯅ ꯇꯥꯜꯂꯝꯃꯤ꯫ ꯍꯨꯏꯅꯦ ꯍꯨꯏꯅꯦ ꯍꯥꯏꯗꯨꯅ ꯀꯣꯏꯔꯥꯎ ꯀꯣꯏꯔꯥꯎ ꯂꯥꯎꯗꯨꯅ ꯇꯥꯜꯂꯤ꯫ ꯍꯨꯏ ꯑꯁꯦ ꯑꯃꯨꯛꯁꯨ ꯆꯦꯟꯊꯣꯛꯈ꯭ꯔꯦ꯫ ꯑꯗꯨꯒ ꯁꯪꯒꯣꯏꯗ ꯇꯨꯃꯤꯟꯅ ꯀꯨꯜꯂꯒ ꯂꯩꯔꯝꯃꯤ꯫ ꯆꯥꯎꯊꯣꯏ ꯃꯃꯥ ꯏꯃꯨꯡ ꯆꯪꯂꯛꯏ, ꯊꯣꯡ ꯂꯣꯟꯁꯤꯟꯗꯅ ꯇꯨꯝꯈꯤꯔꯝꯃꯤ꯫ ꯇꯨꯝꯈꯤꯕꯒ ꯉꯥꯏꯍꯥꯛꯇꯪꯒꯤ ꯃꯇꯨꯡꯗꯁꯨ ꯏꯀꯥꯟ ꯀꯥꯟꯅꯗꯅ ꯃꯅꯥꯎꯕꯤ ꯍꯨꯏ ꯑꯁꯦ ꯑꯃꯨꯛ ꯍꯟꯅ ꯆꯦꯟꯁꯤꯜꯂꯛꯏ꯫ ꯑꯗꯨꯒ ꯆꯥꯎꯊꯣꯏꯒꯤ ꯀꯥꯒꯤ ꯊꯣꯡꯖꯤꯜ ꯑꯁꯦ ꯑꯁꯤꯗ ꯃꯥꯅ ꯒꯣꯔꯣ ꯒꯣꯔꯣ ꯈꯣꯠꯇꯨꯅ ꯀꯟꯅ ꯀꯟꯅ ꯀꯞꯂꯝꯃꯤ, ꯀꯟꯅ ꯀꯟꯅ ꯈꯣꯡꯂꯝꯃꯤ꯫ ꯑꯃꯨꯛꯁꯨ ꯃꯗꯨꯒꯤ ꯈꯣꯟꯖꯦꯜ ꯑꯗꯨ ꯇꯥꯕꯗꯒꯤ ꯃꯃꯥꯁꯦ ꯆꯦꯟꯊꯣꯔꯛꯏ꯫ ꯑꯗꯨꯒ ꯆꯩ ꯑꯃ ꯄꯥꯏꯗꯨꯅ ꯍꯨꯏ ꯑꯗꯨꯕꯨ ꯀꯟꯅ ꯀꯟꯅ ꯁꯥꯟꯊꯔꯝꯃꯤ, ꯀꯟꯅ ꯀꯟꯅ ꯐꯨꯔꯝꯃꯤ꯫ ꯍꯨꯏ ꯑꯗꯣ ꯍꯟꯗꯛꯃꯛꯇꯤ ꯐꯨꯕ ꯃꯇꯝ ꯑꯁꯤꯗ ꯃꯍꯥꯛꯁꯦ ꯃꯁꯥꯗꯨ ꯂꯣꯡꯊꯣꯛꯇꯨꯅ ꯊꯥꯔꯣ ꯊꯥꯔꯣ ꯑꯣꯟꯗꯨꯅ ꯈꯥꯡꯉꯤ, ꯃꯍꯥꯛ ꯆꯦꯜꯂꯝꯗꯦ꯫ ꯃꯁꯤꯗꯒꯤ ꯆꯥꯎꯊꯣꯏ ꯃꯃꯥꯁꯤꯅ ꯀꯌꯥꯗ ꯑꯅꯝ ꯀꯜꯂꯤꯕꯅꯤ ꯌꯦꯡꯉꯨꯅꯦ, ꯐꯨꯔ ꯐꯥꯎꯕꯗ ꯆꯩꯔ ꯐꯥꯎꯕꯗ ꯆꯠꯇꯦꯅꯦꯍꯦ ꯍꯥꯏꯗꯨꯅ ꯀꯟꯅ ꯀꯟꯅ ꯐꯨꯔꯝꯃꯤ꯫ ꯑꯗꯨꯕꯨ ꯃꯥꯡꯒꯣꯜ ꯑꯁꯤꯗ ꯃꯥꯁꯦ ꯊꯥꯔꯣ ꯊꯥꯔꯣ ꯑꯣꯟꯗꯨꯅ ꯈꯣꯡꯗꯨꯅ ꯀꯞꯇꯨꯅ ꯈꯥꯡꯉꯤ꯫ ꯀꯣꯟꯅꯊꯪꯗ ꯁꯥꯐꯨ ꯀꯟꯅ ꯀꯟꯅ ꯐꯨꯔꯛꯄ ꯃꯇꯝꯗꯗꯤ ꯍꯨꯏ ꯑꯁꯦ ꯑꯃꯨꯛ ꯍꯟꯅ ꯁꯪꯒꯣꯏꯔꯣꯝꯗ ꯆꯦꯟꯊꯣꯛꯈ꯭ꯔꯦ꯫ ꯃꯅꯥꯎꯕꯤꯅ ꯆꯦꯟꯊꯣꯛꯈ꯭ꯔꯕꯗ ꯃꯃꯥꯁꯦ ꯏꯃꯨꯡ ꯆꯪꯁꯤꯟꯗꯨꯅ ꯑꯃꯨꯛ ꯍꯟꯅ ꯇꯨꯝꯃꯤ꯫ ꯃꯥꯡꯒꯣꯜ ꯀꯥ ꯑꯁꯤꯗ ꯃꯆꯥꯅꯨꯄꯥꯅ ꯋꯥꯔꯤꯕ, ꯃꯥꯅ ꯂꯥꯏꯀꯠꯅꯔꯤꯕ, ꯃꯥꯅ ꯃꯪꯂꯥꯛꯅꯒꯗꯕꯒꯤ ꯇꯧꯔꯤꯕ ꯃꯇꯧ ꯑꯁꯤꯗꯤ ꯃꯃꯥꯁꯤꯅ ꯀꯔꯤꯃꯠꯇ ꯈꯪꯈꯤꯕꯁꯨ ꯂꯩꯇꯦ, ꯈꯪꯁꯨ ꯈꯪꯗꯦ꯫ ꯃꯍꯥꯛꯇꯤ ꯑꯁꯣꯝꯗ ꯅꯨꯡꯉꯥꯏꯅ ꯇꯨꯝꯂꯔꯤ꯫ ꯑꯗꯨꯕꯨ ꯆꯥꯎꯊꯣꯏ ꯑꯁꯤꯗꯤ ꯃꯥꯒꯤ ꯃꯪꯂꯥꯜ ꯑꯁꯤꯗ ꯌꯥꯝꯅ ꯋꯥꯔꯝꯃꯤ, ꯃꯥꯕꯨ ꯌꯥꯝꯅ ꯑꯣꯠꯂꯝꯃꯤ꯫ ꯑꯃꯨꯛꯁꯨ
ꯑꯍꯤꯡ ꯅꯣꯡꯖꯥꯏꯒꯤ ꯊꯦꯡꯂꯕ ꯃꯇꯝꯗ ꯁꯪꯒꯣꯏꯗ ꯂꯩꯔꯤꯕ ꯍꯨꯏ ꯑꯁꯤ ꯀꯟꯅ ꯀꯟꯅ ꯀꯞꯄꯤ ꯀꯟꯅ ꯀꯟꯅ ꯈꯣꯡꯉꯤ ꯃꯅꯥꯎꯕꯤ ꯑꯁꯤ ꯃꯥꯡꯒꯣꯜ ꯀꯥꯒꯤ ꯊꯣꯡꯖꯤꯟ ꯃꯄꯥꯟꯗ ꯂꯥꯛꯇꯨꯅ ꯃꯥꯅ ꯈꯣꯡꯂꯨꯕ ꯈꯣꯠꯂꯨꯕ ꯇꯥꯔꯕꯗꯤ ꯃꯃꯥꯗꯨꯅ ꯁꯣꯏꯗꯅꯃꯛꯀꯤ ꯆꯩꯔꯛꯀꯅꯤ ꯍꯥꯏꯕꯗꯨ ꯃꯥꯅ ꯈꯪꯕꯗꯒꯤ ꯑꯁꯨꯝ ꯅꯥꯀꯜꯂꯣꯝꯗ ꯃꯥꯒꯤ ꯊꯣꯡꯅꯥꯎ ꯃꯄꯥ ꯑꯁꯤꯗ ꯃꯅꯥꯎꯕꯤꯅ ꯀꯟꯅ ꯀꯟꯅ ꯈꯣꯡꯉꯤ ꯀꯟꯅ ꯀꯟꯅ ꯂꯥꯎꯔꯔꯤ ꯑꯗꯨꯕꯨ ꯃꯅꯥꯎꯕꯤꯅ ꯀꯟꯅ ꯀꯟꯅ ꯈꯣꯡꯂꯤꯕ ꯃꯥꯅ ꯀꯞꯂꯤꯕ ꯈꯣꯟꯖꯦꯜ ꯑꯗꯨꯗꯤ ꯀꯥꯗꯨꯒꯤ ꯃꯅꯨꯡꯗ ꯃꯪꯂꯥꯛꯅꯔꯤꯕ ꯆꯥꯎꯊꯣꯏꯅꯗꯤ ꯀꯔꯤꯃꯠꯇ ꯈꯪꯗ꯭ꯔꯦ ꯀꯔꯤꯃꯠꯇ ꯇꯥꯗ꯭ꯔꯦ ꯆꯥꯎꯊꯣꯏ ꯌꯥꯝꯅ ꯋꯥꯈꯤ ꯂꯥꯏꯕꯛ ꯐꯕꯅ ꯎꯆꯤꯟ ꯅꯥꯆꯤꯟꯅ ꯃꯪꯂꯥꯜ ꯑꯁꯤꯕꯨꯗꯤ ꯂꯣꯏꯈ꯭ꯔꯦ ꯑꯗꯨꯒ ꯆꯥꯎꯊꯣꯏꯒꯤ ꯑꯋꯥꯕꯁꯨ ꯊꯦꯜꯂꯛꯄ ꯃꯇꯝꯗ ꯐꯈꯤꯔꯝꯃꯤ ꯅꯣꯡꯉꯥꯜꯂꯛꯂꯦ ꯅꯣꯡꯉꯥꯜꯂꯛꯄ ꯃꯇꯝꯗ ꯆꯥꯎꯊꯣꯏꯒꯤ ꯃꯃꯥ ꯑꯁꯤꯅ ꯍꯨꯏ ꯑꯁꯤꯕꯨ ꯌꯥꯝꯅ ꯊꯤꯅ ꯉꯥꯡꯉꯤ ꯌꯥꯝꯅ ꯊꯤꯅꯁꯨ ꯐꯨꯔꯝꯃꯤ ꯃꯆꯥꯅꯨꯄꯥꯅ ꯈꯥꯝꯃꯤ ꯏꯃꯥ ꯀꯔꯤꯒꯤꯗꯃꯛꯇ ꯀꯩꯁꯨ ꯈꯪꯗ꯭ꯔꯕ ꯍꯨꯏꯁꯤꯗ ꯐꯨꯔꯤꯕꯅꯣ ꯍꯥꯏꯗꯨꯅ ꯍꯥꯏ ꯏꯕꯨꯡꯉꯣ ꯅꯪꯗꯤ ꯉꯔꯥꯡ ꯅꯨꯃꯤꯗꯥꯡ ꯏꯁꯤꯁꯤꯅ ꯇꯨꯝꯂꯤꯕꯅꯤꯅ ꯈꯪꯂꯣꯏ ꯇꯨꯝꯐꯝ ꯆꯥꯐꯝ ꯀꯔꯤꯃꯠꯇ ꯈꯪꯍꯟꯗꯦꯅꯦ ꯌꯦꯡꯉꯨ ꯇꯨ ꯃꯥꯡꯒꯣꯜ ꯑꯁꯤꯗ ꯃꯥꯅ ꯍꯣꯠꯄꯒꯤꯅꯤ ꯇꯨ ꯅꯪꯒꯤ ꯊꯣꯡꯖꯤꯟꯗꯒ ꯈꯨꯖꯤꯟ ꯃꯃꯤ ꯅꯥꯏꯔꯤꯕꯁꯦ ꯃꯥꯅ ꯍꯣꯠꯄꯒꯤꯅꯤ ꯇꯨ ꯂꯩꯕꯥꯛ ꯀꯥꯏꯔꯤꯕ ꯃꯌꯥꯝꯁꯦ ꯃꯥꯅ ꯈꯣꯠꯄꯒꯤꯅꯤ ꯃꯥꯅ ꯂꯥꯎꯕꯒꯤꯅꯤ ꯍꯥꯏꯗꯨꯅ ꯃꯃꯥꯗꯨꯅ ꯉꯥꯡꯂꯝꯃꯤ ꯃꯁꯤꯗꯒꯤ ꯍꯨꯏ ꯑꯁꯦ ꯑꯃꯨꯛꯀꯁꯨ ꯃꯃꯥꯁꯤꯅ ꯊꯣꯔꯛꯇꯨꯅ ꯆꯩ ꯑꯃ ꯄꯥꯏꯗꯨꯅ ꯀꯟꯅ ꯀꯟꯅ ꯐꯨꯕꯤꯔꯝꯃꯤ ꯃꯅꯥꯎꯕꯤ ꯍꯥꯏꯔꯤꯕ ꯍꯨꯏ ꯑꯁꯤꯗꯤ ꯍꯨꯏ ꯑꯇꯩꯗꯧꯅ ꯀꯟꯅ ꯀꯟꯅ ꯈꯣꯡꯕ ꯂꯥꯎꯕꯁꯨ ꯉꯝꯗꯦ ꯃꯍꯥꯛꯇꯤ ꯅꯥꯍꯦꯕꯒꯤ ꯃꯈꯣꯜ ꯑꯃꯗ ꯀꯞꯄꯒꯤ ꯃꯈꯣꯜ ꯑꯃꯗ ꯑꯗꯨꯃꯛ ꯂꯩꯔꯝꯃꯤ ꯑꯗꯨꯝꯅ ꯃꯃꯥꯗꯨꯅ ꯐꯨꯕ ꯃꯇꯝꯗ ꯆꯥꯎꯊꯣꯏꯅ ꯈꯥꯝꯃꯤ ꯏꯃꯥ ꯇꯧꯔꯨꯅꯨ ꯀꯩꯗꯧꯔꯒꯦ ꯍꯨꯏꯅꯦ ꯀꯔꯤꯃꯠꯇ ꯈꯪꯕ ꯅꯠꯇꯦ ꯁꯦ ꯇꯣꯛꯑꯣꯕ ꯍꯥꯏꯗꯨꯅ ꯃꯃꯥꯅ ꯐꯨꯔꯤꯕꯗꯣ ꯃꯥꯅ ꯈꯥꯝꯃꯤ ꯈꯥꯝꯕ ꯃꯇꯝ ꯑꯁꯤꯗ ꯉꯁꯤꯗꯤ ꯃꯅꯥꯎꯕꯤꯁꯦ ꯑꯃꯨꯛꯀ ꯇꯧꯗꯕ ꯃꯑꯣꯡꯗ ꯃꯥꯒꯤ ꯃꯃꯤꯠꯇꯒꯤ ꯃꯄꯤ ꯁꯤꯟꯊꯔꯛꯄꯁꯦ ꯆꯥꯎꯊꯣꯏꯅ ꯎꯔꯝꯃꯤ ꯃꯇꯧ ꯑꯗꯨ ꯎꯕꯗ ꯆꯥꯎꯊꯣꯏ ꯌꯥꯝꯅ ꯅꯨꯡꯉꯥꯏꯔꯝꯗꯦ ꯍꯨꯏ ꯑꯗꯨꯕꯨ ꯃꯥꯅ ꯅꯥꯟꯕꯤꯒ ꯇꯧꯕ ꯃꯇꯝꯗ ꯃꯃꯥꯅ ꯈꯥꯝꯃꯤ ꯃꯃꯥꯅ ꯉꯥꯡꯉꯤ ꯍꯦ ꯅꯪ ꯅꯥꯔꯤꯕꯅꯤ ꯍꯨꯏꯗꯨꯒꯤ ꯃꯍꯤꯛ ꯃꯇꯥꯏꯗꯣ ꯅꯪꯉꯣꯟꯗ ꯂꯥꯛꯍꯟꯒꯦ ꯍꯥꯏꯔꯤꯕ꯭ꯔꯥ ꯍꯥꯏꯗꯨꯅ ꯃꯃꯥꯅ ꯀꯟꯅ ꯉꯥꯡꯂꯛꯄꯗꯒꯤ ꯍꯨꯏ ꯑꯗꯨꯒꯤ ꯃꯅꯥꯛꯇ ꯃꯥ ꯆꯪꯕꯁꯨ ꯉꯝꯗ꯭ꯔꯦ ꯊꯦꯝꯕꯁꯨ ꯉꯝꯗ꯭ꯔꯦ ꯍꯨꯏ ꯑꯗꯨꯅꯗꯤ ꯃꯉꯣꯟꯗ ꯊꯋꯥꯏ ꯌꯥꯝꯅ ꯆꯥꯛꯅ ꯀꯦꯔꯨ ꯀꯦꯔꯨ ꯌꯦꯡꯂꯒ ꯑꯗꯨꯃꯛ ꯂꯩꯍꯧꯏ ꯅꯨꯃꯤꯠꯁꯤꯁꯨ ꯃꯃꯥ ꯑꯗꯨꯅ ꯅꯨꯡꯁꯤꯗ꯭ꯔꯤꯕꯅꯤ ꯍꯥꯏꯗꯨꯅ ꯍꯨꯏ ꯑꯗꯨꯒꯤꯗꯃꯛꯇ ꯃꯆꯤꯟꯖꯥꯛ ꯅꯤꯡꯊꯤꯅ ꯊꯥꯕꯤꯈꯤꯕ ꯂꯩꯇꯦ ꯆꯥꯎꯊꯣꯏꯅꯗꯤ ꯃꯃꯥꯅ ꯊꯣꯛꯈꯤꯕ ꯇꯥꯟꯖꯥ ꯌꯦꯡꯗꯨꯅ ꯂꯣꯟꯅ ꯂꯣꯟꯅ ꯃꯥꯒꯤ ꯅꯨꯡꯁꯤꯕꯤ ꯃꯅꯥꯎꯕꯤ ꯑꯗꯨꯒꯤꯗꯃꯛꯇꯗꯤ ꯃꯥꯅ ꯃꯆꯤꯟꯖꯥꯛ ꯄꯤꯖꯔꯤ ꯃꯆꯤꯟꯖꯥꯛ ꯊꯥꯕꯤꯔꯤ ꯑꯗꯨꯕꯨ ꯃꯃꯥꯅ ꯎꯕ ꯃꯇꯝꯗ ꯑꯁꯤ ꯀꯅꯥꯅ ꯄꯤꯔꯤꯕꯅꯣ ꯑꯁꯤ ꯀꯅꯥꯅ ꯊꯥꯔꯤꯕꯅꯣ ꯍꯥꯏꯗꯨꯅ ꯊꯤꯅ ꯊꯤꯅ ꯉꯥꯡꯉꯤ ꯊꯤꯅ ꯊꯤꯅ ꯆꯩꯔꯝꯃꯤ ꯅꯣꯡ ꯅꯤꯅꯤꯒꯤ ꯃꯇꯝ ꯑꯁꯦ ꯍꯧꯈ꯭ꯔꯦ ꯁꯪꯒꯣꯏꯗ ꯃꯥꯅ ꯀꯨꯟꯕ ꯇꯥꯔꯕꯁꯨ ꯃꯅꯥꯎꯕꯤ ꯍꯥꯏꯔꯤꯕ ꯍꯨꯏ ꯑꯁꯦ ꯍꯟꯗꯛ ꯃꯔꯛ ꯅꯨꯃꯤꯗꯥꯡ ꯈꯨꯗꯤꯡꯒꯤ ꯀꯟꯅ ꯀꯟꯅ ꯀꯞꯄꯤ ꯀꯟꯅ ꯀꯟꯅ ꯈꯣꯡꯉꯤ ꯀꯔꯤꯒꯨꯝꯕꯗ ꯑꯍꯤꯡ ꯅꯣꯡꯖꯥꯏꯒꯤ ꯃꯇꯝꯗ ꯆꯥꯎꯊꯣꯏꯒꯤ ꯊꯣꯡꯖꯤꯟ ꯃꯄꯥꯟꯗ ꯆꯤꯟꯁꯤꯜꯂꯛꯇꯨꯅ ꯃꯍꯥꯛꯁꯦ ꯀꯞꯂꯔꯤ ꯑꯗꯨꯒ ꯊꯣꯡꯖꯤꯜ ꯑꯁꯤꯕꯨ ꯑꯗꯨꯝ ꯈꯣꯠꯂꯒ ꯂꯩꯔꯔꯤ ꯃꯃꯥꯗꯨꯅ ꯃꯤꯀꯞ ꯊꯣꯔꯛꯄ ꯃꯥꯅ ꯇꯥꯕ ꯃꯇꯝꯗꯗꯤ ꯆꯩ ꯑꯃ ꯄꯥꯏꯗꯨꯅ ꯍꯨꯏ ꯑꯁꯦ ꯑꯗꯨꯃꯛ ꯀꯟꯗꯨꯅ ꯀꯣꯏꯇꯥꯟ ꯇꯥꯜꯂꯝꯃꯤ ꯅꯨꯃꯤꯠ 4-5ꯅꯤꯒꯤ ꯃꯇꯝꯒꯤ ꯃꯅꯨꯡ ꯑꯁꯦ ꯍꯨꯏ ꯑꯁꯦ ꯅꯨꯃꯤꯗꯥꯡꯒꯤ ꯃꯇꯝꯗ ꯌꯥꯝꯅ ꯀꯟꯅ ꯀꯟꯅ ꯀꯞꯂꯔꯤ ꯌꯥꯝꯅ ꯀꯟꯅ ꯀꯟꯅ ꯈꯣꯡꯂꯔꯤ ꯃꯔꯨꯑꯣꯏꯅ ꯆꯥꯎꯊꯣꯏꯒꯤ ꯊꯣꯡꯖꯤꯜ ꯑꯁꯤꯗꯅꯤ ꯃꯥꯅ ꯉꯥꯛꯂꯔꯤꯕ ꯃꯥꯅ ꯈꯣꯠꯂꯔꯤꯕ ꯀꯔꯤꯒꯨꯝꯕ ꯈꯔꯗꯤ ꯂꯩꯔꯦ ꯀꯔꯤꯒꯨꯝꯕ ꯈꯔꯗꯤ ꯇꯧꯔꯕꯅꯤ ꯑꯗꯨꯕꯨ ꯃꯃꯥꯅꯁꯨ ꯈꯪꯗꯦ ꯆꯥꯎꯊꯣꯏꯁꯨ ꯃꯪꯍꯥ ꯅꯨꯡꯉꯥꯏꯇꯕꯁꯦ ꯃꯃꯥꯡꯒꯤ ꯆꯍꯤꯗꯒꯤꯗꯤ ꯀꯨꯝꯁꯤꯒꯤ ꯆꯍꯤꯅ ꯌꯥꯝꯅ ꯁꯥꯊꯤꯅ ꯍꯦꯜꯂꯝꯃꯤ ꯀꯨꯝꯁꯤꯒꯤ ꯆꯍꯤꯅ ꯃꯉꯣꯟꯗ ꯋꯥꯕꯁꯨ ꯌꯥꯝꯅ ꯊꯤꯅ ꯍꯦꯜꯂꯝꯃꯤ ꯅꯨꯃꯤꯠ 4-5ꯅꯤꯁꯦ ꯂꯦꯞꯇꯅ ꯃꯪꯉꯤ ꯌꯥꯝꯅ ꯋꯥꯏ ꯃꯃꯥꯗ ꯃꯥꯅ ꯇꯝꯃꯤ ꯃꯃꯥꯅ ꯀꯩꯁꯨꯝ ꯇꯧꯔꯣꯏꯗ ꯅꯪꯒꯤ ꯅꯥꯕꯗꯨꯒꯤ ꯍꯛꯆꯥꯡ ꯅꯨꯡꯉꯥꯏꯇꯕꯒꯤ ꯎꯔꯤꯕꯅꯤ ꯍꯥꯏꯗꯨꯅ ꯑꯗꯨꯝ ꯍꯥꯏ ꯅꯄꯥꯕꯨꯡ ꯂꯥꯛꯂꯒ ꯑꯇꯣꯞꯄ ꯂꯝꯗ ꯆꯠꯂꯒ ꯑꯐꯕ ꯑꯃꯥꯏꯕꯗ ꯌꯦꯡꯂꯁꯤ ꯍꯥꯏꯗꯨꯅ ꯃꯃꯥꯅꯁꯨ マꯒꯤ ꯄꯨꯛꯅꯤꯡ ꯅꯨꯡꯉꯥꯏꯇꯕꯗꯣ ꯊꯧꯒꯠꯄꯤꯔꯤ ꯑꯗꯨꯕꯨ ꯅꯨꯃꯤꯠ 8-9ꯔꯣꯝꯁꯦ ꯃꯥꯒꯤ ꯃꯪꯂꯥꯟꯗ ꯌꯥꯝꯅ ꯅꯨꯡꯉꯥꯏꯇꯕ ꯌꯥꯝꯅ ꯋꯥꯕ ꯍꯥꯏꯕꯗꯣ ꯑꯗꯨꯃꯛ ꯑꯣꯏꯔꯔꯤ ꯍꯥꯟꯅꯃꯨꯛꯇꯤ ꯃꯪꯗ ꯑꯀꯤꯕ ꯃꯥꯕꯨ ꯆꯠꯂꯁꯤ ꯂꯥꯎ ꯍꯥꯏꯗꯨꯅ ꯈꯨꯗꯥꯡ ꯄꯥꯏꯗꯨꯅ ꯆꯤꯡꯕ ꯐꯥꯎꯕ ꯃꯥꯒꯤ ꯃꯪꯗ ꯎꯔꯕꯅꯤ ꯃꯪꯗ ꯌꯥꯎꯔꯕꯅꯤ ꯑꯗꯨꯕꯨ ꯃꯥꯅ ꯃꯪꯂꯥꯛꯅꯕ ꯈꯨꯗꯤꯡꯒꯤ ꯃꯥꯒꯤ ꯀꯥꯁꯤꯒꯤ ꯃꯄꯥꯟꯂꯣꯝꯗ ꯃꯅꯥꯎꯕꯤ ꯍꯥꯏꯔꯤꯕ ꯍꯨꯏꯁꯤꯅ ꯀꯟꯅ ꯀꯟꯅ ꯈꯣꯡꯉꯤ ꯃꯥꯅ ꯀꯞꯄꯤ ꯊꯣꯡꯗ ꯈꯣꯠꯂꯤ ꯑꯗꯨꯕꯨ ꯃꯃꯥꯗꯨꯅ ꯃꯤꯀꯞ ꯊꯣꯔꯛꯄ ꯃꯇꯝꯗ ꯍꯨꯏꯗꯨꯅ ꯀꯞꯂꯝꯕ ꯍꯨꯏꯗꯨꯅ ꯈꯣꯜꯂꯝꯕ ꯑꯗꯨ ꯇꯥꯕꯗ ꯊꯣꯔꯛꯇꯨꯅ ꯍꯨꯏꯗꯨꯕꯨ ꯀꯩꯇꯥꯟ ꯇꯥꯜꯂꯤ ꯍꯨꯏꯗꯨꯕꯨ ꯐꯨꯔꯔꯤ ꯍꯨꯏꯗꯨꯅꯗꯤ ꯀꯔꯤꯒꯨꯝꯕ ꯈꯔ ꯊꯣꯛꯂꯦ ꯍꯥꯏꯗꯨꯅ ꯃꯥꯅ ꯈꯨꯗꯝ ꯄꯤꯔꯤꯕꯅꯤ ꯁꯈꯤꯅꯥ ꯄꯤꯔꯤꯕꯅꯤ ꯑꯗꯨꯕꯨ ꯃꯈꯣꯏ ꯀꯅꯥꯝꯇꯅ ꯈꯪꯈꯤꯗꯕꯒꯤꯅꯤ 9ꯅꯤ ꯁꯨꯕ ꯅꯨꯃꯤꯠꯀꯤ ꯅꯨꯃꯤꯗꯥꯡꯒꯤ ꯃꯪꯂꯥꯟꯗꯗꯤ ꯌꯥꯝꯅ ꯇꯝꯊꯤꯔꯕ ꯌꯥꯝꯅ ꯁꯥꯊꯤꯔꯕ ꯃꯪ ꯑꯃꯈꯛ ꯆꯥꯎꯊꯣꯏꯒꯤ ꯃꯁꯥꯗ ꯃꯪꯈꯤ ꯅꯨꯃꯤꯠ ꯑꯁꯤꯗꯤ ꯆꯥꯎꯊꯣꯏꯕꯨ ꯇꯁꯦꯡꯅꯃꯛꯀꯤ ꯍꯥꯠꯂꯒꯦ ꯃꯥꯕꯨ ꯄꯨꯔꯒꯦ ꯍꯥꯏꯗꯨꯅ ꯃꯥꯒꯤ ꯃꯪꯂꯥꯟꯗ ꯂꯥꯛꯄ ꯁꯛꯇꯝꯅꯤ ꯆꯥꯎꯊꯣꯏꯅ ꯄꯤꯛꯂꯤꯉꯩꯗꯒꯤ ꯑꯣꯛꯅꯈꯤꯕ ꯃꯥꯅ ꯊꯦꯡꯅꯈꯤꯕ ꯁꯛꯇꯝ ꯑꯗꯨꯅꯅꯤ ꯆꯥꯎꯊꯣꯏꯕꯨ ꯆꯍꯤ ꯈꯨꯗꯤꯡꯒꯤ ꯋꯥꯍꯜꯂꯤꯕ ꯆꯍꯤ ꯈꯨꯗꯤꯡꯒꯤ ꯑꯣꯠꯂꯤꯕ ꯍꯟꯗꯛꯇꯤ ꯃꯥꯕꯨ ꯇꯁꯦꯡꯅ ꯄꯨꯔꯒꯦ ꯍꯥꯏꯕꯒꯤ ꯃꯇꯧꯒꯨꯝ ꯅꯨꯃꯤꯗꯥꯡ ꯑꯁꯤꯗ ꯄꯨꯅꯕ ꯍꯣꯠꯅꯔꯛꯏ ꯃꯇꯝ ꯑꯁꯦ ꯑꯍꯤꯡ ꯅꯣꯡꯖꯥꯏꯒꯤ ꯃꯇꯝꯅꯤ ꯅꯨꯃꯤꯠ ꯑꯁꯤꯗꯤ ꯆꯥꯎꯊꯣꯏꯒꯤ ꯃꯃꯥꯁꯨ ꯏꯁꯤꯁꯤꯅ ꯇꯨꯝꯊꯈꯤꯕ ꯃꯤꯀꯨꯞꯅꯤ ꯆꯥꯎꯊꯣꯏꯗꯤ ꯑꯁꯣꯝꯗ ꯃꯪꯂꯥꯟ ꯑꯁꯤꯗ ꯌꯥꯝꯅ ꯋꯥꯔꯔꯤ
maabu sathina olari maabu yamna kihallari makudang paiduna maabu tattana singlari adubu mana asumna toriba khudimsing sidi mama aduna hadak barak mangha nungaitrabasu thoina hena karimata thawa sarudabani chauthoitana yamna wabani ngasigi thenglaba hing nongjai gi matam asida hui ase asukki matik sathina kanna kaplari kanna khonglari adubu mama adasu mikap thoktre thongin na panda laktuna khotlari mangon na man khotlammi adubu kanamata mikap thoktre hadamukti chauthoi gi thongin na panda khotlamadagi mama gi thongin na panda phawba hui asina khotpani masida phawba mama do mikap thoktabani mana khonglabasu mama duna tadabani ngaktangi matungdadi hui asigi angakpa saklon lamakak lorakhi kari saktam no kari saklon haiba matam asida chauthoi gi asom nakalomda paliba thongnaw ase mingsen khabani mingsen panba thoknawni atai yot nong karimta haptabani una frame challaga mingsen akoi bicha hapani hui asina yamna ngaklaba thodang amakak mikup asida lawki manaw bina asoma palomdagi sapu kanna chongsilaki paisilaki aduga mingsen asida magi maku aduna wasinduna kaasik manung tamna mase changkhibani kaasik manungda mingsen adu kaiduna manaw bi ase tasingkirami manaw bi mako ase phanamna suome aduga mahagna malakna riba chauthoi asibu masada lektuna mana khongdina masadabu nomhalami matam asida chauthoi gi malakna bududi phakre adu mahak mitsinbadi ngamde manglala sida mabu namkiba kaya aduna yamna wana mase adumak tumlaga leirare asiguma tanja sida manaw bi ase mako odo phanamna sotaduna thongnaw odugi mapalomda amuk tamna thorai thorakka matam ahingi pung amaga makhairom tarakka matam asidani manaw bise chumang sida tharo onduna kanna kabi kanna laurare masaje tharo onduna khanglare karigumba amana mabu olare karigumba amana mabu wahallare mabu hatkadabigi tawrare adubu manaw bise aweng khongduna yamna kanna chaina se khangduna warare asumna ahingi matam hawkre nongalaka matamadi chauthoi gi ka gi thongnaw gi mingselado pungkai karamadu uptadi mama adu yamna shawkre machanupabu kanna laudun hodoi machanupa chu mikap tholoktuna mangoloma thorokka matamadi magi ka gi thongnaw gi mingselado pungkai lemlibado chauthoi chu urare masi ubudadi chauthoi chu yamna ngakre mamana kanana toriba chinsibo kayada phatrimni yengune migi ka gi thongnaw se thugai gi yawna thugai bi yengune haduna mama su yamna sarami chauthoi chu karam tonu oidibana habse machu khanglamde machu nglammi mamana sauduna wa peng ngangduna thulakka matamati sangoi gi machi yamada makhoi gi manaw bi haidiba huiese kunchillaga makokta ina pungang ngalga lemliba matawase mamadun urare madu ubadagi mamadun khanglare o aikhoi gi kagi thongnaw gi mungsen thugari bisidi nangnani dana siu lepsi siu lam helabdi siba taba nongmagi nathibong khare charibado chabigi mahutta migi kagi thongnaw chungchinba tarabadi kaiba taba siba taba peli siu hadana mamaduna nganglari manaw bi se sor thabe honduna khangma ngamdabagi mataw amada leramlibani chauthoi su mamana ngangliba saidibatu tabada manaw bi ki manakta changchilakka matamadi hui ase sor thabe honduna makokta ina pungang nganglamliba mataw ase mana urare masi ubadadi chauthoi yamna nungaramde hui adigi manak changsinduna manaw bi ki sotlibado mana yengbigi haduna changa matamda mamana thina ngangi changanu yenganu mase pharoidaba huini mi khwaina loidaba huiga manadeni mana toriba thabak singsi yengmuni lam kaya hendana thongjindaba khotpane lebaktaba khotpane asigi sumatakta wangna khariba thongnaw gi michel phawa thugaiba ngamini sijau nangta sijau haduna mama aduna pendabdi ngangi masigi sumatakta chaina phawraga leribo hiese sai mapaiduna amaksu kanchilami machanupana khami ima tawnu kedorage huise yamna kana nana su ure se amukato u haduna machanupana khami mama aduna shauduna matin phawba thui silami huise mamit ase pangba ngamboi ngamdaboi manawbi yamna wana khangi chauthoina magi damakta mateng pangningi adubu mamagi asawu marak asida mana mateng pangu singamde huise yamna wana khalaga lehori ngahaktangi matungdadi mapabung adu ada sakhibadu ngasidi yumda harklami mana yumda lakka matamda kanaguma amaga magala ndirami makoi marang somi nupa do amai bani chauthoi mapabungna hey mama taribra se
ꯑꯩꯈꯣꯏ ꯑꯣꯖꯥꯁꯤꯒꯤ ꯐꯤꯗꯥ ꯑꯝꯇ ꯊꯥꯎ ꯏꯆꯥꯅꯨꯄꯥꯒꯤ ꯆꯍꯤ ꯈꯨꯗꯤꯡꯒꯤ ꯏꯉꯥ ꯊꯥꯅ ꯂꯥꯛꯄꯗ ꯑꯅꯥꯕ ꯍꯧꯕꯗꯣ ꯍꯟꯗꯛꯇꯤ ꯁꯣꯏꯗꯅꯃꯛꯀꯤ ꯐꯔꯒꯗꯕꯅꯤ ꯑꯣꯖꯥꯁꯦ ꯂꯝꯗꯝ ꯑꯁꯤꯗ ꯈ꯭ꯋꯥꯏꯗꯒꯤ ꯃꯃꯤꯡ ꯆꯠꯄ ꯃꯤꯅ ꯁꯣꯟꯅꯔꯤꯕ ꯑꯣꯖꯥ ꯑꯃꯥꯏꯕꯅꯤ ꯍꯟꯗꯛꯇꯤ ꯏꯆꯥꯒꯤ ꯑꯅꯥꯕꯁꯨ ꯐꯔꯒꯗꯕꯅꯤ ꯑꯗꯨꯒ ꯀꯔꯤ ꯀꯔꯤ ꯇꯧꯒꯗꯒꯦ ꯍꯥꯏꯕꯗꯣ ꯑꯩꯈꯣꯏ ꯑꯃꯨꯛꯇ ꯇꯥꯟꯅꯁꯤ ꯑꯃꯨꯛꯇ ꯌꯦꯡꯁꯤ ꯍꯥꯏꯗꯨꯅ ꯍꯥꯏꯔꯛꯄꯗꯒꯤ ꯍꯔꯥꯎ ꯍꯔꯥꯎ ꯑꯣꯖꯥ ꯑꯃꯥꯏꯕꯗꯨꯒꯤꯗꯃꯛꯇ ꯐꯤꯗꯥ ꯊꯥꯔꯔꯦ ꯉꯥꯏꯍꯥꯛꯇꯪꯒꯤ ꯃꯇꯨꯡ ꯑꯁꯤꯗ ꯆꯥꯎꯊꯣꯏꯕꯨ ꯏꯔꯨ ꯂꯨꯖꯍꯜꯂꯝꯃꯤ ꯑꯗꯨꯒ ꯃꯥꯒꯤ ꯃꯁꯥꯗ ꯈꯨꯗꯩ ꯑꯃꯈꯛ ꯁꯦꯠꯍꯟꯕ ꯅꯠꯇꯅ ꯑꯇꯩ ꯍꯛꯆꯥꯡ ꯀꯌꯥꯁꯤꯡꯗꯤ ꯐꯤ ꯑꯃꯇ ꯊꯣꯡꯍꯜꯂꯝꯗꯦ ꯑꯗꯨꯒ ꯃꯥꯡꯒꯣꯜ ꯑꯁꯤꯗ ꯃꯥꯕꯨ ꯐꯝꯍꯜꯂꯝꯃꯤ ꯑꯃꯥꯏꯕꯁꯤꯅ ꯆꯪꯒꯗꯕ ꯈꯨꯔꯨꯝꯒꯗꯕ ꯄꯣꯠꯂꯝꯁꯤꯡ ꯑꯗꯣ ꯄꯨꯟꯅ ꯍꯥꯏꯔꯔꯦ ꯑꯗꯨꯒ ꯍꯧꯖꯤꯛꯇꯤ ꯂꯥꯏ ꯈꯨꯔꯨꯝꯕ ꯍꯧꯔꯛꯏ ꯃꯤꯠ ꯎꯏꯁꯤꯟꯗꯨꯅ ꯂꯥꯏꯁꯣꯟ ꯁꯣꯟꯕ ꯍꯧꯔꯛꯏ ꯂꯥꯏꯁꯣꯟ ꯁꯣꯜꯂꯛꯄ ꯃꯇꯝꯗꯗꯤ ꯑꯃꯥꯏꯕꯁꯤꯅ ꯌꯥꯝꯅ ꯍꯔꯥꯎꯅ ꯌꯥꯝꯅ ꯅꯨꯡꯉꯥꯏꯅ ꯄꯥꯎꯈꯨꯝ ꯄꯤꯔꯛꯏ ꯃꯥꯅ ꯋꯥ ꯍꯥꯏꯔꯛꯏ ꯀꯌꯥꯗ ꯂꯥꯏꯕꯛ ꯐꯔꯕꯅꯣ ꯅꯈꯣꯏꯒꯤ ꯅꯆꯥꯁꯦ ꯆꯠꯈ꯭ꯔꯦ ꯅꯆꯥꯗ ꯌꯦꯠꯂꯝꯕꯗꯨꯗꯤ ꯉꯔꯥꯡꯒꯤ ꯑꯍꯤꯡꯒꯤ ꯃꯇꯝꯗ ꯆꯠꯈ꯭ꯔꯦ ꯉꯔꯥꯡꯒꯤ ꯑꯍꯤꯡꯒꯤ ꯃꯇꯝꯗ ꯄꯥꯏꯈ꯭ꯔꯦ ꯃꯍꯥꯛ ꯑꯃꯨꯛ ꯍꯟꯅ ꯂꯥꯛꯀꯅꯤ ꯍꯥꯏꯕꯁꯨ ꯊꯥꯖꯗ꯭ꯔꯦ ꯑꯗꯨꯒ ꯑꯩꯅꯁꯨ ꯂꯥꯛꯇꯅꯕ ꯁꯣꯟꯕꯤꯔꯒꯦ ꯏꯁ ꯀꯌꯥꯗ ꯐꯔꯕꯅꯣ ꯅꯆꯥꯅꯨꯄꯥꯒꯤꯗꯃꯛꯇ ꯎꯁꯤꯟ ꯑꯃ ꯂꯥꯛꯈ꯭ꯔꯦ ꯅꯆꯥꯅꯨꯄꯥꯒꯤ ꯈꯨꯗꯣꯡꯊꯤꯕ ꯑꯋꯥꯕ ꯑꯁꯤꯒꯤꯗꯃꯛꯇ ꯎꯁꯤꯟ ꯑꯃꯅ ꯁꯤꯟꯈ꯭ꯔꯦ ꯍꯥꯏꯗꯨꯅ ꯍꯥꯏꯔꯛꯏ ꯃꯗꯨꯒꯤ ꯋꯥꯗꯨ ꯇꯥꯕꯗ ꯃꯇꯩ ꯃꯅꯥꯎ ꯑꯅꯤ ꯌꯥꯝꯅ ꯉꯛꯏ ꯑꯗꯨꯒ ꯆꯥꯎꯊꯣꯏꯁꯨ ꯌꯥꯝꯅ ꯉꯛꯑꯝꯃꯤ ꯑꯩ ꯂꯥꯏ ꯈꯔꯗꯤ ꯈꯨꯔꯨꯝꯒꯦ ꯑꯗꯨꯕꯨ ꯃꯇꯨꯡ ꯇꯥꯔꯛꯄꯗ ꯃꯉꯣꯟꯗ ꯈꯨꯗꯣꯡꯊꯤꯕ ꯑꯋꯥꯕꯗꯤ ꯄꯥꯛ ꯊꯣꯛꯀꯅꯤ ꯍꯥꯏꯕꯗꯤ ꯊꯥꯖꯗ꯭ꯔꯦ ꯆꯍꯤ ꯈꯨꯗꯤꯡꯒꯤ ꯏꯉꯥ ꯊꯥꯅ ꯂꯥꯛꯄꯗ ꯃꯥꯒꯤ ꯃꯁꯥꯗ ꯃꯨꯅ ꯃꯨꯅ ꯈꯥꯝꯗꯦꯛꯂꯤꯕ ꯐꯨꯔꯤ ꯊꯣꯛꯄꯒꯨꯝ ꯇꯧꯔꯤꯕꯁꯦ ꯃꯁꯤꯁꯨ ꯑꯃꯨꯛ ꯍꯟꯅ ꯍꯧꯔꯛꯀꯅꯤ ꯍꯥꯏꯕ ꯊꯥꯖꯗ꯭ꯔꯦ ꯏꯁ ꯀꯌꯥꯗ ꯅꯔꯥꯏꯕꯛ ꯐꯔꯕꯅꯣ ꯀꯌꯥꯗ ꯐꯔꯕꯅꯣ ꯅꯈꯣꯏꯕꯨ ꯍꯥꯏꯗꯨꯅ ꯑꯃꯥꯏꯕꯁꯤꯅ ꯍꯔꯥꯎꯅ ꯋꯥꯁꯤ ꯍꯥꯏꯔꯛꯄꯅꯤ ꯃꯇꯩ ꯃꯅꯥꯎ ꯑꯅꯤ ꯍꯧꯖꯤꯛꯐꯥꯎ ꯋꯥꯈꯜ ꯆꯔꯥꯡꯅꯔꯤ ꯈꯪꯗ꯭ꯔꯤ ꯃꯈꯣꯏꯅ ꯂꯥꯡꯇꯛꯅꯗꯨꯅ ꯑꯣꯖꯥꯃꯥꯏꯕ ꯀꯔꯤ ꯋꯥꯅꯣ ꯍꯥꯏꯔꯤꯁꯤꯕꯣ ꯏꯆꯥꯁꯦ ꯆꯍꯤ ꯈꯨꯗꯤꯡꯒꯤ ꯑꯗꯨꯝ ꯍꯧꯔꯒ ꯂꯩꯕꯅꯤ ꯃꯇꯨꯡꯗ ꯍꯧꯔꯔꯣꯏ ꯍꯥꯏꯕ ꯑꯣꯖꯥꯃꯥꯏꯕꯅ ꯈꯨꯝꯃꯤ ꯀꯔꯤꯃꯠꯇ ꯍꯧꯔꯔꯣꯏ ꯃꯉꯣꯟꯗ ꯑꯋꯥꯕ ꯀꯔꯤꯃꯠꯇ ꯇꯥꯔꯔꯣꯏꯅꯦ ꯎꯁꯤꯟꯅꯗꯨꯅ ꯃꯥꯒꯤ ꯑꯋꯥꯕ ꯈꯨꯗꯤꯡꯃꯛꯁꯤꯡ ꯑꯗꯣ ꯂꯣꯏꯅ ꯉꯥꯛꯊꯣꯛꯄꯤꯈ꯭ꯔꯦ ꯃꯥꯅ ꯄꯨꯈ꯭ꯔꯦ ꯍꯥꯏꯗꯨꯅ ꯍꯥꯏꯔꯛꯏ ꯃꯃꯥꯗꯨꯅ ꯈꯣꯏꯔꯥꯡꯅ ꯀꯔꯝꯕ ꯎꯁꯤꯟꯅꯣꯅꯦ ꯍꯥꯏꯗꯨꯅ ꯍꯥꯏꯔꯛꯏ ꯃꯇꯝ ꯑꯁꯤꯗ ꯑꯃꯥꯏꯕꯁꯤꯅ ꯃꯃꯤꯠ ꯎꯏꯁꯤꯟꯗꯨꯅ ꯃꯈꯥ ꯇꯥꯅ ꯌꯦꯡꯂꯔꯤ ꯉꯥꯏꯍꯥꯛꯇꯪ ꯌꯦꯡꯂꯕ ꯃꯇꯨꯡꯗ ꯑꯃꯥꯏꯕꯁꯤꯅ ꯍꯥꯏꯔꯛꯏ ꯍꯨꯏ ꯑꯃꯈꯛꯅꯅꯤ ꯅꯈꯣꯏꯗ ꯂꯣꯏꯕ ꯍꯨꯏ ꯑꯣꯏꯔ ꯃꯥꯜꯂꯦꯅꯦ ꯍꯨꯏ ꯑꯗꯨꯅ ꯍꯟꯗꯛ ꯅꯨꯃꯤꯠ 4-5 ꯑꯁꯦ ꯃꯥꯅ ꯌꯥꯝꯅ ꯀꯟꯅ ꯉꯥꯛꯊꯣꯛꯄꯤꯗꯨꯅ ꯅꯆꯥꯅꯨꯄꯥꯕꯨ ꯄꯨꯒꯗꯕꯒꯤ ꯇꯧꯕꯗꯣ ꯃꯥꯅ ꯀꯟꯕꯤꯈ꯭ꯔꯦ ꯃꯥꯅ ꯎꯁꯤꯟꯅꯨ ꯑꯣꯏꯗꯨꯅ ꯅꯆꯥꯅꯨꯄꯥꯒꯤ ꯑꯋꯥꯕ ꯈꯨꯗꯣꯡꯊꯤꯕꯁꯤꯡ ꯑꯗꯣ ꯃꯥꯅ ꯉꯥꯛꯊꯣꯛꯄꯤꯈ꯭ꯔꯦꯅꯦ ꯍꯥꯏꯗꯨꯅ ꯍꯥꯏꯔꯛꯏ ꯃꯁꯤꯒꯤ ꯄꯥꯎ ꯑꯁꯤ ꯍꯦꯛ ꯇꯥꯕꯗꯒꯤꯗꯤ ꯆꯥꯎꯊꯣꯏꯒꯤ ꯃꯃꯥꯁꯦ ꯃꯃꯤꯠꯇ ꯃꯄꯤ ꯂꯪꯂꯛꯏ ꯍꯨꯏꯅ ꯑꯗꯨꯗꯤ ꯃꯅꯥꯎꯕꯤꯅ ꯑꯁꯨꯝꯅ ꯁꯣꯜꯂꯛꯄꯅꯤ ꯆꯥꯎꯊꯣꯏꯁꯨ ꯏꯃꯥ ꯁꯣꯏꯔꯔꯣꯏ ꯃꯅꯥꯎꯕꯤꯅ ꯑꯣꯏꯒꯅꯤ ꯍꯥꯏꯗꯨꯅ ꯍꯥꯏꯔꯛꯏ ꯃꯄꯥꯕꯨꯡꯗꯤ ꯌꯨꯝꯗ ꯄꯥꯛ ꯂꯩꯇꯕꯅꯤꯅ ꯍꯥꯏꯔꯤꯕ ꯋꯥꯁꯤꯗ ꯃꯥꯁꯨ ꯌꯥꯝꯅ ꯉꯛꯏ ꯃꯄꯥꯗꯨꯅ ꯍꯥꯏꯔꯛꯏ ꯃꯅꯥꯎꯕꯤ ꯀꯗꯥꯏ ꯂꯩꯕ ꯍꯥꯏꯗꯨꯅ ꯍꯥꯏꯔꯛꯏ ꯃꯇꯝ ꯑꯁꯤꯗ ꯃꯃꯥꯗꯨꯅ ꯊꯋꯥꯏ ꯌꯥꯝꯅ ꯆꯥꯛꯅ ꯁꯪꯒꯣꯏꯗ ꯂꯩ ꯍꯥꯏꯗꯨꯅ ꯍꯥꯏꯔꯛꯄꯗꯒꯤꯗꯤ ꯃꯄꯥ ꯃꯃꯥ ꯃꯈꯣꯏ ꯄꯨꯟꯅ ꯆꯪꯉꯤ ꯌꯦꯡꯉꯤ ꯃꯇꯝ ꯑꯁꯤꯗ ꯃꯅꯥꯎꯕꯤ ꯏꯅ ꯄꯨꯡꯉꯥꯡ ꯉꯥꯡꯗꯨꯅ ꯑꯔꯣꯏꯕ ꯁꯣꯔ ꯍꯣꯜꯂꯒ ꯂꯩꯔꯝꯃꯤ ꯃꯃꯥꯗꯣ ꯌꯥꯝꯅ ꯅꯤꯡꯉꯝꯂꯛꯇꯦ ꯃꯥꯅ ꯃꯅꯥꯎꯕꯤ ꯑꯗꯨꯕꯨ ꯀꯌꯥꯔꯛ ꯍꯟꯅ ꯐꯨꯈꯤꯕꯅꯤ ꯅꯨꯃꯤꯗꯥꯡꯒꯤ ꯈꯨꯗꯣꯡꯊꯤꯕ ꯇꯥꯔꯛꯄ ꯑꯋꯥꯕ ꯀꯌꯥ ꯑꯗꯣ ꯃꯅꯥꯎꯕꯤꯅ ꯈꯣꯡꯗꯨꯅ ꯉꯥꯛꯊꯣꯛꯅꯕ ꯍꯣꯠꯅꯩ ꯑꯗꯨꯕꯨ ꯃꯃꯥꯗꯨꯅꯗꯤ ꯃꯥꯅ ꯀꯟꯅ ꯐꯨꯈꯤ ꯃꯤꯔꯣꯟ ꯉꯥꯡꯕ ꯉꯝꯗ꯭ꯔꯕꯁꯨ ꯂꯥꯏ ꯂꯥꯛꯄ ꯃꯇꯝꯗ ꯃꯆꯥꯗꯨꯒꯤꯗꯃꯛꯇ ꯑꯋꯥꯕ ꯇꯥꯍꯟꯅꯕ ꯍꯣꯠꯅꯕꯗ ꯃꯥꯅ ꯌꯥꯝꯅ ꯀꯟꯅ ꯑꯋꯥꯕ ꯊꯧꯗꯥꯡ ꯂꯧꯗꯨꯅ ꯉꯥꯛꯊꯣꯛꯄꯤꯈꯤ ꯃꯃꯥ ꯑꯗꯨꯅ ꯆꯥꯛ ꯐꯥꯎꯕ ꯄꯤꯖꯗꯕ ꯃꯈꯩ ꯃꯥꯕꯨ ꯌꯥꯝꯅ ꯂꯥꯛꯅꯕꯤꯈꯤ ꯑꯗꯨꯕꯨ ꯃꯅꯥꯎꯕꯤ ꯍꯥꯏꯔꯤꯕ ꯍꯨꯏ ꯑꯁꯤꯅꯗꯤ ꯃꯆꯥꯅꯨꯄꯥ ꯑꯁꯤꯒꯤ ꯄꯨꯟꯁꯤ ꯀꯟꯅꯕꯒꯤꯗꯃꯛꯇ ꯍꯣꯠꯅꯔꯝꯃꯤ ꯈꯨꯗꯤꯡꯃꯛꯁꯤꯡ ꯑꯁꯤ ꯅꯤꯡꯁꯤꯡꯂꯛꯄꯗ ꯃꯃꯥ ꯑꯗꯨꯒꯤ ꯊꯃꯣꯏ ꯀꯥꯏꯔꯔꯦ ꯆꯥꯎꯊꯣꯏꯅ ꯌꯨꯝꯗ ꯂꯩꯇꯕ ꯃꯇꯝꯗꯁꯨ ꯃꯃꯥ ꯑꯗꯨꯅ ꯃꯥꯕꯨ ꯐꯨꯕꯤꯈꯤꯕ ꯆꯥꯛ ꯆꯥꯅꯤꯡꯅ ꯃꯈꯣꯏꯅ ꯆꯥꯛ ꯆꯥꯕ ꯃꯇꯝꯗ ꯃꯇꯤꯟ ꯇꯥꯗꯨꯅ ꯈꯥꯡꯈꯤꯕ ꯃꯇꯝꯗꯁꯨ ꯆꯥꯎꯊꯣꯏ ꯂꯩꯇ꯭ꯔꯕꯗꯤ ꯆꯥꯛ ꯄꯤꯖꯈꯤꯗꯕ ꯀꯌꯥ ꯑꯗꯣ ꯅꯤꯡꯁꯤꯡꯂꯛꯄꯗ ꯃꯃꯥꯁꯦ ꯄꯨꯕ ꯊꯥꯡꯕ ꯉꯝꯗ꯭ꯔꯦ ꯍꯨꯏ ꯑꯗꯨꯕు ꯃꯥꯅ ꯆꯦꯠꯅ ꯀꯣꯠꯁꯤꯜꯂꯤ ꯃꯅꯥꯎꯕꯤ ꯃꯤꯠ ꯄꯥꯡꯉꯨꯁꯦ ꯍꯥꯏꯗꯨꯅ ꯍꯨꯏ ꯑꯗꯨꯕꯨ ꯃꯃꯥ ꯑꯗꯨꯅ ꯍꯧꯗꯣꯛꯏ ꯃꯅꯥꯎꯕꯤ ꯅꯪ ꯑꯩꯕꯨ ꯁꯥꯎꯕ꯭ꯔꯣ ꯁꯥꯎꯒꯅꯨ ꯑꯩ ꯃꯇꯨꯡꯗ ꯅꯪꯉꯣꯟꯗ ꯐꯨꯔꯔꯣꯏꯌꯦ ꯅꯪꯕꯨ ꯏꯃꯨꯡꯗ ꯂꯨꯅ ꯆꯥꯅ ꯇꯧꯕꯤꯗꯨꯅ ꯊꯝꯂꯅꯤꯌꯦ ꯃꯅꯥꯎꯕꯤ ꯍꯧꯒꯠꯂꯣ ꯍꯥꯏꯗꯨꯅ ꯃꯅꯥꯎꯕꯤꯕꯨ ꯍꯧꯗꯣꯛꯂꯤ ꯑꯗꯨꯕꯨ ꯃꯅꯥꯎꯕꯤ ꯃꯤꯠ ꯄꯥꯡꯊꯣꯔꯛꯎ ꯌꯥꯗ꯭ꯔꯦ ꯃꯥꯒꯤ ꯅꯨꯄꯥꯅꯁꯨ ꯍꯧꯗꯣꯛꯏ ꯃꯈꯣꯏ ꯃꯌꯥꯝꯅ ꯍꯧꯗꯣꯛꯂꯕꯁꯨ ꯃꯤꯠ ꯄꯥꯡꯊꯣꯛꯂꯛꯇꯦ ꯆꯥꯎꯊꯣꯏ ꯇꯞꯅ ꯆꯪꯂꯛꯏ ꯑꯗꯨꯒ ꯃꯅꯥꯎꯕꯤꯒꯤ ꯋꯥꯔꯕ ꯁꯣꯔ ꯊꯕꯦꯠ ꯍꯣꯜꯂꯤꯕꯗꯨ ꯎꯔꯒ ꯆꯥꯎꯊꯣꯏꯅ ꯄꯤ ꯇꯥꯅ ꯍꯥꯏꯔꯛꯏ ꯃꯅꯥꯎꯕꯤ ꯅꯪ ꯌꯥꯝꯅ ꯋꯥꯔꯕ꯭ꯔꯣ ꯍꯧꯒꯠꯂꯣ ꯅꯪꯕꯨ ꯅꯨꯡꯇꯤꯒꯤꯗꯤ ꯑꯩꯕꯨ ꯎꯕꯗ ꯆꯥꯎꯔꯕ ꯅꯪꯒꯤ ꯅꯃꯩ ꯑꯗꯣ ꯐꯦꯠ ꯍꯥꯏꯕꯗꯥꯏꯅꯦ
ꯁꯦ ꯑꯩꯅ ꯀꯧꯔꯤꯕꯁꯤ ꯇꯥꯔꯕꯗꯤ ꯑꯃꯨꯛꯇ ꯃꯤꯠ ꯄꯥꯡꯊꯣꯛꯂꯛꯑꯣ ꯉꯁꯥꯏ ꯃꯈꯩ ꯃꯤ ꯑꯇꯩꯅ ꯀꯧꯕꯗ ꯀꯔꯤꯃꯠꯇ ꯂꯦꯡꯈꯤꯗꯕ ꯃꯅꯥꯎꯕꯤꯁꯦ ꯆꯥꯎꯊꯣꯏ ꯈꯣꯟꯖꯦꯜ ꯇꯥꯕꯗ ꯃꯥꯒꯤ ꯃꯃꯩ ꯑꯗꯣ ꯐꯦꯠ ꯐꯦꯠ ꯍꯥꯏꯔꯛꯏ ꯑꯗꯨꯒ ꯎꯏꯁꯤꯜꯂꯝꯕ ꯃꯥꯒꯤ ꯃꯤꯠ ꯑꯁꯤ ꯇꯞꯅ ꯇꯞꯅ ꯄꯥꯡꯊꯣꯔꯛꯏ ꯃꯇꯧ ꯑꯁꯤ ꯎꯕꯗꯗꯤ ꯆꯥꯎꯊꯣꯏ ꯊꯤꯡꯕ ꯂꯥꯛꯄ ꯉꯝꯗꯅ ꯍꯨꯏ ꯑꯁꯤꯕꯨ ꯆꯦꯟꯅ ꯀꯣꯟꯁꯤꯜꯂꯤ ꯑꯗꯨ ꯀꯞꯄꯤ ꯍꯨꯏ ꯑꯁꯤꯕꯨ ꯆꯥꯎꯊꯣꯏꯅ ꯆꯦꯟꯅ ꯀꯣꯜꯂꯤꯉꯩ ꯃꯇꯝꯗ ꯃꯥꯅ ꯑꯃꯨꯛꯇꯪ ꯍꯥꯏꯔꯝꯕ ꯃꯥꯒꯤ ꯃꯃꯩ ꯃꯥꯅ ꯅꯨꯡꯁꯤꯅ ꯇꯔꯨ ꯇꯔꯨ ꯄꯥꯡꯂꯝꯕ ꯃꯥꯒꯤ ꯃꯤꯁꯅꯥ ꯑꯅꯤ ꯃꯤꯀꯨꯞ ꯑꯁꯤꯅ ꯑꯔꯣꯏꯕ ꯑꯣꯏꯈꯤ ꯃꯇꯨꯡ ꯇꯥꯔꯛꯄꯗ ꯀꯔꯤꯃꯠꯇ ꯇꯧꯈꯤꯗ꯭ꯔꯦ ꯇꯨꯃꯤꯟꯅ ꯁꯨꯝ ꯂꯩꯈ꯭ꯔꯦ ꯑꯁꯨꯝꯅ ꯆꯥꯎꯊꯣꯏꯒꯤ ꯇꯝꯄꯥꯛꯇ ꯑꯋꯥ ꯆꯩꯅꯥ ꯀꯌꯥ ꯈꯪꯂꯝꯂꯕ ꯃꯅꯥꯎꯕꯤ ꯑꯁꯤ ꯑꯔꯣꯏꯕ ꯁꯣꯔ ꯍꯣꯟꯈꯤ ꯑꯔꯣꯏꯕ ꯃꯇꯝ ꯍꯥꯏꯕꯗꯣ ꯑꯣꯏꯈꯤ ꯃꯅꯥꯎꯕꯤ ꯃꯃꯩ ꯍꯥꯏꯔꯝꯕ ꯍꯥꯏꯈꯤꯗ꯭ꯔꯦ ꯃꯃꯤꯠ ꯄꯥꯡꯊꯣꯛꯂꯝꯕꯗꯨꯁꯨ ꯑꯗꯨꯃꯛ ꯇꯨꯃꯤꯟꯅ ꯂꯩꯈ꯭ꯔꯤ ꯑꯗꯨꯕꯨ ꯃꯥꯒꯤ ꯆꯠꯂꯝꯗꯥꯏꯒꯤ ꯃꯇꯝꯗ ꯃꯥꯒꯤ ꯃꯔꯩ ꯑꯗꯣ ꯁꯥꯡꯅ ꯇꯤꯡꯊꯣꯛꯂꯛꯑꯝꯃꯤ ꯑꯗꯨꯒ ꯃꯔꯩ ꯁꯥꯡꯅ ꯇꯤꯡꯊꯣꯛꯇꯨꯅ ꯆꯤꯛꯁꯤꯜꯂꯒ ꯑꯗꯨꯃꯛ ꯊꯋꯥꯏ ꯊꯥꯈꯤꯔꯝꯃꯤ ꯆꯥꯎꯊꯣꯏ ꯌꯥꯝꯅ ꯀꯟꯅ ꯀꯞꯈꯤ ꯃꯍꯥꯛꯅ ꯃꯅꯥꯎꯕꯤꯕꯨ ꯀꯣꯟꯗꯨꯅ ꯅꯪ ꯆꯠꯈꯤꯅꯣ ꯅꯪ ꯆꯠꯄ ꯌꯥꯔꯣꯏ ꯅꯪ ꯆꯠꯄ ꯌꯥꯔꯣꯏ ꯍꯥꯏꯗꯨꯅ ꯀꯟꯅ ꯀꯟꯅ ꯀꯞꯄꯤ ꯃꯤꯔꯣꯜ ꯉꯥꯡꯕ ꯉꯝꯗ꯭ꯔꯕꯁꯨ ꯑꯩꯕꯨ ꯀꯅꯥꯅ ꯂꯨꯅ ꯇꯧꯕꯤꯔꯤ ꯀꯅꯥꯅ ꯑꯩꯒꯤꯗꯃꯛꯇ ꯈꯟꯕꯤꯔꯤ ꯍꯥꯏꯕ ꯂꯣꯏꯅ ꯈꯪꯕ ꯉꯝꯕ ꯃꯅꯥꯎꯕꯤꯒꯤ ꯃꯄꯣꯛꯅꯤ ꯆꯥꯎꯊꯣꯏꯅ ꯃꯥꯕꯨ ꯀꯌꯥꯒꯤ ꯃꯇꯤꯛ ꯂꯨꯅ ꯇꯧꯖꯕ ꯀꯌꯥꯒꯤ ꯃꯇꯤꯛ ꯅꯨꯡꯁꯤꯖꯕ ꯍꯥꯏꯕꯁꯦ ꯃꯅꯥꯎꯕꯤꯅ ꯂꯣꯏꯅ ꯈꯪꯉꯤ ꯃꯁꯤꯃꯛꯅꯅꯤ ꯃꯥꯒꯤ ꯄꯨꯟꯁꯤ ꯑꯁꯦ ꯆꯥꯎꯊꯣꯏꯒꯤꯗꯃꯛꯇ ꯃꯥꯅ ꯀꯠꯊꯣꯛꯆꯔꯤꯕ ꯃꯄꯨ ꯅꯨꯡꯕꯗ ꯍꯨꯏ ꯍꯥꯏꯅꯔꯤꯕꯅꯤ ꯑꯁꯨꯝꯅ ꯆꯥꯎꯊꯣꯏꯅ ꯆꯤꯡꯗꯒꯤ ꯄꯨꯔꯛꯈꯤꯕ ꯍꯨꯏꯅꯁꯨ ꯍꯥꯏꯅꯔꯤꯕ ꯂꯝꯍꯨꯏꯅꯁꯨ ꯍꯥꯏꯅꯔꯤꯕ ꯃꯅꯥꯎꯕꯤ ꯍꯥꯏꯔꯤꯕ ꯍꯨꯏ ꯑꯁꯦ ꯆꯥꯎꯊꯣꯏꯒꯤ ꯄꯨꯟꯁꯤꯒꯤ ꯑꯋꯥ ꯑꯅꯥ ꯈꯨꯗꯣꯡꯊꯤꯕ ꯀꯌꯥ ꯑꯁꯤꯒꯤ ꯎꯁꯤꯟ ꯑꯣꯏꯕꯤꯗꯨꯅ ꯃꯍꯥꯛ ꯇꯥꯏꯕꯪ ꯊꯥꯗꯣꯛꯇꯨꯅ ꯆꯠꯈꯤ ꯑꯗꯨꯕꯨ ꯃꯤ ꯅꯠꯇ꯭ꯔꯕꯁꯨ ꯖꯤꯕ ꯁꯥ ꯑꯣꯏꯖꯕ ꯇꯥꯔꯕꯁꯨ ꯃꯃꯥ ꯑꯁꯤꯒꯤ ꯊꯃꯣꯏꯗꯗꯤ ꯅꯤꯡꯉꯝꯍꯧꯗꯦ ꯅꯨꯡꯉꯥꯏꯍꯧꯗꯦ ꯍꯨꯏ ꯑꯁꯤꯅ ꯃꯆꯥꯒꯤ ꯄꯨꯟꯁꯤ ꯀꯟꯕꯤꯔꯝꯃꯤ ꯑꯗꯨꯕꯨ ꯍꯨꯏ ꯑꯁꯤꯕꯨ ꯅꯣꯡꯃꯇ ꯃꯥꯅ ꯅꯨꯡꯁꯤ ꯃꯤꯠꯌꯦꯡ ꯌꯦꯡꯈꯤꯗꯦ ꯅꯣꯡꯃꯇ ꯃꯥꯅ ꯂꯨꯅ ꯇꯧꯕꯤꯈꯤꯗꯦ ꯆꯥꯛ ꯐꯥꯎꯕ ꯅꯤꯡꯊꯤꯅ ꯄꯤꯖꯈꯤꯗꯕ ꯀꯌꯥ ꯑꯁꯤ ꯅꯤꯡꯁꯤꯡꯕꯗ ꯃꯃꯥ ꯑꯁꯤꯗꯤ ꯑꯗꯨꯃꯛ ꯊꯃꯣꯏ ꯀꯥꯏꯈꯤ ꯃꯅꯥꯎꯕꯤꯒꯤꯗꯃꯛꯇ ꯃꯈꯣꯏꯅ ꯃꯊꯧ ꯃꯉꯝ ꯐꯖꯅ ꯄꯥꯡꯊꯣꯛꯄꯤꯔꯝꯃꯤ ꯃꯈꯣꯏꯒꯤ ꯃꯃꯥꯡꯒꯤ ꯏꯪꯈꯣꯜꯗ ꯃꯅꯥꯎꯕꯤꯕꯨ ꯐꯨꯝꯂꯒ ꯊꯝꯃꯤ ꯐꯨꯝꯐꯝ ꯑꯗꯨꯃꯛꯇꯗ ꯃꯥꯒꯤꯗꯃꯛꯇ ꯅꯨꯡꯅ ꯍꯛꯄ ꯃꯨꯔꯇꯤ ꯑꯃꯁꯨ ꯊꯝꯕꯤꯔꯝꯃꯤ ꯅꯨꯡꯇꯤ ꯅꯨꯃꯤꯠ ꯈꯨꯗꯤꯡꯒꯤ ꯃꯃꯥ ꯑꯗꯨꯒꯤ ꯊꯃꯣꯏꯗ ꯅꯤꯡꯉꯝꯗꯕ ꯃꯩꯆꯥ ꯑꯃ ꯄꯨꯔꯤꯕꯅꯤꯅ ꯃꯇꯨꯡ ꯇꯥꯔꯛꯄꯗꯁꯨ ꯃꯈꯣꯏꯅ ꯆꯥꯛ ꯆꯥꯕ ꯃꯇꯝꯗ ꯃꯅꯥꯎꯕꯤꯒꯤꯅꯤ ꯍꯥꯏꯗꯨꯅ ꯇꯣꯉꯥꯟꯅ ꯇꯥꯏꯕꯪ ꯃꯤꯒꯤ ꯆꯥꯛ ꯊꯤꯕꯗꯧꯅ ꯅꯨꯡꯇꯤ ꯅꯨꯃꯤꯠ ꯈꯨꯗꯤꯡꯒꯤ ꯃꯥꯒꯤ ꯆꯥꯛꯂꯨꯛ ꯈꯥꯏꯗꯣꯛꯄꯤꯔꯤ ꯆꯥꯛꯂꯨꯛ ꯇꯝꯕꯤꯔꯤ ꯃꯃꯥ ꯑꯗꯨꯅ ꯋꯥꯈꯜ ꯅꯨꯡꯉꯥꯏꯇꯕ ꯅꯤꯡꯉꯝꯗꯕ ꯃꯇꯝꯗ ꯃꯥꯅ ꯃꯅꯥꯎꯕꯤꯕꯨ ꯁꯣꯟꯗꯨꯅ ꯍꯥꯏꯖꯔꯤ ꯅꯍꯥꯛ ꯑꯃꯨꯛꯇꯗꯤ ꯑꯩꯕꯨ ꯉꯥꯛꯄꯤꯌꯨ ꯑꯩꯅ ꯅꯪꯉꯣꯟꯗ ꯑꯣꯠꯈꯤꯕ ꯀꯌꯥꯗꯣ ꯅꯪꯒꯤ ꯊꯋꯥꯏꯅ ꯑꯃꯨꯛꯇꯗꯤ ꯉꯥꯛꯄꯤꯔꯛꯎꯀꯣ ꯃꯅꯥꯎꯕꯤ ꯅꯪ ꯑꯃꯨꯛꯇꯗꯤ ꯑꯩꯕꯨ ꯉꯥꯛꯄꯤꯌꯨ ꯅꯍꯥꯛꯀꯤ ꯊꯋꯥꯏꯅ ꯑꯃꯨꯛ ꯍꯟꯅ ꯇꯥꯏꯕꯪꯗ ꯂꯥꯛꯀꯦ ꯍꯥꯏꯔꯕꯁꯨ ꯂꯥꯛꯑꯣ ꯑꯩ ꯅꯪꯕꯨ ꯉꯥꯏꯔꯝꯒꯦ ꯍꯥꯏꯗꯨꯅ ꯃꯃꯥꯅ ꯀꯞꯆꯔꯤ ꯃꯇꯨꯡ ꯇꯥꯔꯛꯄꯗ ꯍꯨꯏ ꯎꯕ ꯌꯥꯔꯝꯗꯕ ꯍꯨꯏꯕꯨ ꯎꯕꯗ ꯁꯥꯎꯔꯝꯕ ꯃꯃꯥ ꯑꯁꯤꯅ ꯃꯇꯨꯡ ꯇꯥꯔꯛꯄꯗ ꯃꯅꯥꯎꯕꯤꯒꯤ ꯃꯤꯅꯨꯡꯁꯤ ꯃꯥꯅ ꯇꯧꯕꯤꯈꯤꯕ ꯀꯌꯥ ꯑꯗꯨꯒꯤꯗꯃꯛꯇ ꯈꯜꯂꯒ ꯍꯨꯏ ꯂꯣꯏꯅꯕ ꯍꯥꯏ ꯑꯗꯨꯕꯨ ꯆꯥꯎꯊꯣꯏꯅ ꯌꯥꯗꯦ ꯑꯩꯒꯤ ꯊꯃꯣꯏꯗ ꯇꯥꯔꯤꯕ ꯃꯅꯥꯎꯕꯤ ꯅꯨꯡꯁꯤꯕꯁꯦ ꯑꯇꯣꯞꯄ ꯀꯅꯥꯒꯨꯝꯕ ꯖꯤꯕ ꯍꯨꯏ ꯑꯃ ꯂꯥꯛꯇꯨꯅꯁꯨ ꯃꯥꯒꯤ ꯅꯨꯡꯁꯤꯕꯁꯤꯗꯤ ꯃꯦꯟꯈꯠꯄ ꯉꯝꯃꯔꯣꯏ ꯑꯗꯨꯅ ꯃꯥꯒꯤ ꯅꯨꯡꯁꯤꯕꯁꯤꯗꯤ ꯑꯗꯨꯃꯛ ꯂꯦꯡꯗꯨꯅ ꯊꯝꯂꯒꯦ ꯏꯃꯥ ꯑꯩꯈꯣꯏꯒꯤ ꯌꯨꯝ ꯑꯁꯤꯗ ꯑꯃꯨꯛ ꯍꯟꯅ ꯍꯨꯏ ꯊꯝꯃꯔꯣꯏꯁꯤ ꯃꯅꯥꯎꯕꯤꯅꯁꯨ ꯑꯍꯥꯟꯕꯅꯤ ꯑꯗꯨꯒ ꯑꯔꯣꯏꯕꯁꯨ ꯑꯣꯏꯔꯁꯅꯨ ꯑꯁꯨꯝꯅ ꯃꯆꯥꯒꯤ ꯋꯥꯍꯩꯗꯨ ꯇꯥꯕꯗ ꯃꯃꯥꯁꯨ ꯄꯥꯎꯈꯨꯝ ꯀꯔꯤꯃꯠꯇ ꯄꯤꯈꯤꯗꯦ ꯉꯁꯤꯗꯤ ꯆꯍꯤ ꯃꯁꯤꯡ ꯐꯅꯌꯥꯝꯅ ꯍꯧꯈ꯭ꯔꯦ ꯑꯗꯨꯕꯨ ꯆꯥꯎꯊꯣꯏꯒꯤ ꯊꯃꯣꯏꯗꯒꯤ ꯃꯅꯥꯎꯕꯤꯒꯤ ꯅꯨꯡꯁꯤꯕꯗꯤ ꯀꯩꯗꯧꯉꯩꯗ ꯃꯥꯡꯉꯨ ꯍꯥꯏꯕ ꯌꯥꯗꯦ ꯃꯥꯕꯨ ꯅꯤꯡꯁꯤꯡꯕꯁꯤꯅ ꯑꯗꯨꯝ ꯃꯇꯝ ꯑꯌꯥꯝꯕꯗ ꯃꯥꯒꯤ ꯊꯧꯗꯥꯡ ꯑꯣꯏꯔꯤ ꯑꯁꯨꯝꯅ ꯋꯥꯔꯤ ꯅꯥꯆꯣꯟꯅ ꯄꯨꯖꯔꯛꯄ ꯋꯥꯔꯤ ꯃꯆꯥ ꯑꯩꯒꯤ ꯃꯅꯥꯎꯕꯤ ꯃꯇꯥꯡ ꯑꯁꯤꯗ ꯂꯣꯏꯁꯤꯟꯖꯔꯤ ꯂꯣꯏꯁꯤꯜꯂꯛꯄꯁꯤꯗ ꯃꯌꯥꯝꯗ ꯋꯥꯐꯝ ꯑꯃꯅꯤꯇꯪ ꯍꯥꯏꯖꯔꯤ ꯑꯗꯣꯝꯁꯨ ꯅꯈꯣꯏꯒꯤ ꯌꯨꯝꯗ ꯅꯨꯡꯁꯤꯅ ꯍꯨꯏꯅꯥꯎ ꯃꯆꯥꯁꯤꯡ ꯊꯝꯕꯤꯕ ꯌꯥꯎꯕ꯭ꯔꯥ ꯂꯣꯏꯕꯤꯕ ꯌꯥꯎꯕ꯭ꯔꯥ ꯂꯣꯏꯕꯤꯕ ꯇꯥꯔꯕꯗꯤ ꯑꯗꯣꯝꯒꯤ ꯍꯨꯏꯅꯥꯎ ꯃꯆꯥꯁꯤꯡ ꯑꯗꯣ ꯀꯔꯤ ꯃꯃꯤꯡ ꯊꯣꯟꯕꯤꯕꯒꯦ ꯀꯃꯦꯟꯗ ꯍꯥꯏꯕꯤꯔꯝꯃꯨ ꯃꯌꯥꯝꯕꯨ ꯑꯔꯣꯏꯕꯗ ꯗꯥꯟ ꯈꯨꯃꯟꯅ ꯑꯃꯨꯛ ꯍꯟꯅ ꯈꯨꯔꯨꯝꯖꯔꯤ